ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯋꯥꯔꯛꯀꯤ ꯇꯌꯥꯜ ꯑꯀꯤꯕ, ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯨꯃꯤꯗꯥꯡ ꯆꯥꯛ ꯆꯥꯅꯕ ꯃꯇꯝꯅꯤ꯫ ꯅꯨꯄꯤ ꯑꯃ ꯃꯆꯥꯅꯤꯄꯥꯗꯨ ꯆꯥꯛꯈꯨꯝꯗ ꯆꯥꯛ ꯏꯟꯕꯤꯕ ꯂꯣꯏꯔꯒ ꯃꯆꯥꯅꯤꯄꯥꯗꯨ ꯃꯇꯝꯕꯥꯛꯇ ꯁꯨꯝꯂꯤ꯫ ꯅꯨꯄꯤꯗꯨ ꯃꯆꯥꯅꯤꯄꯥꯗꯨ ꯇꯨꯝꯊꯈꯤꯕꯒ ꯃꯁꯝꯗꯨ ꯄꯨꯟꯁꯤꯜꯂꯒ ꯆꯐꯨꯗꯒꯤ ꯆꯥꯛ ꯏꯟꯁꯥꯡ ꯈꯔ ꯄꯨꯈꯝꯗ ꯍꯥꯞꯄꯒ ꯅꯨꯄꯤꯗꯨ ꯌꯥꯝꯅ ꯀꯤꯅ ꯂꯝꯍꯥꯡ ꯑꯃꯗ ꯂꯥꯛꯂꯝꯃꯤ꯫ ꯅꯨꯄꯤꯗꯨ ꯆꯥꯛ ꯄꯨꯈꯝꯗꯨ ꯄꯥꯏꯅ ꯄꯥꯏꯅ ꯆꯠꯅ ꯑꯩ ꯆꯥꯛꯁꯦ ꯁ꯭ꯋꯥꯏꯗ ꯁꯨꯝ ꯊꯝꯂꯝꯂꯁꯤꯔꯥ? ꯍꯣꯏꯗ, ꯑꯩ ꯆꯥꯛꯁꯦ ꯁ꯭ꯋꯥꯏꯗ ꯊꯝꯂꯝꯂꯒꯦꯗ꯫ ꯅꯨꯄꯤꯗꯨ ꯆꯥꯛꯇꯨ ꯃꯥꯅ ꯊꯝꯂꯝꯒꯗꯕ ꯃꯐꯝꯗꯨ ꯌꯧꯗ꯭ꯔꯤꯉꯩ ꯆꯥꯛ ꯏꯟꯁꯥꯡꯗꯨ ꯑꯗꯨꯋꯥꯏꯗ ꯊꯝꯂꯝꯂꯒ ꯃꯌꯨꯝꯗ ꯍꯥꯊꯨ ꯍꯥꯊꯨ ꯑꯃꯨꯛ ꯍꯟꯈ꯭ꯔꯦ꯫ ꯅꯨꯄꯤꯗꯨ ꯍꯦꯛ ꯍꯟꯈꯤꯕꯒ ꯑꯉꯥꯎꯕꯤ ꯃꯁꯝ ꯐꯥꯕꯤ ꯅꯨꯄꯤ ꯑꯃ ꯀꯗꯥꯏꯗꯒꯤ ꯊꯣꯛꯂꯛꯄꯅꯣ ꯈꯪꯗꯅ ꯆꯥꯛꯇꯨꯒꯤ ꯃꯅꯥꯛꯇ ꯂꯦꯞꯄꯒ "ꯀꯤꯒꯅꯨꯅꯦ ꯅꯪꯕꯣ, ꯏꯃꯧ ꯅꯨꯡꯁꯤꯔꯩ ꯅꯪꯕꯣ, ꯀꯗꯥꯏ ꯏꯃꯧꯅ ꯅꯅꯦꯝꯒꯤ ꯊꯤꯜꯂꯛꯄ ꯆꯥꯛꯁꯤ ꯆꯥꯔꯒ ꯑꯩ ꯏꯁꯨ ꯇꯣꯡꯕ ꯆꯥꯎꯕ ꯉꯥꯏꯒꯦ, ꯏꯁꯨ ꯑꯍꯟꯒꯤ ꯂꯃꯟ ꯈꯨꯝꯍꯟꯒꯦ." ꯆꯍꯤ 15ꯒꯤ ꯃꯇꯨꯡꯅꯤ ꯆꯍꯤ 18ꯃꯨꯛ ꯁꯨꯔꯕ ꯅꯤꯄꯥ ꯃꯆꯥ ꯑꯃ ꯂꯝꯍꯥꯡ ꯑꯃꯗ ꯍꯥꯃꯦꯡ ꯁꯦꯟꯕ ꯂꯥꯛꯏ, ꯑꯗꯨꯒ ꯍꯥꯃꯦꯡ ꯃꯆꯥ ꯑꯃ ꯃꯐꯝ ꯈꯪꯗꯅ ꯃꯥꯡꯈꯤꯔꯝꯃꯤ꯫ ꯅꯤꯄꯥ ꯃꯆꯥꯗꯨ ꯃꯥꯒꯤ ꯃꯥꯡꯈꯤꯕ ꯍꯥꯃꯦꯡꯗꯨꯅ ꯈꯣꯡꯕ ꯃꯈꯣꯜ ꯇꯥꯔꯒ ꯊꯤꯕꯗꯤ ꯐꯪꯂꯝꯗꯦ꯫ ꯌꯣꯍꯦꯟꯗꯨ ꯍꯥꯃꯦꯡꯗꯨ ꯊꯤꯅ "ꯎ ꯃꯊꯛꯇꯒ ꯀꯥꯔꯒ ꯂꯩꯈ꯭ꯔꯕ ꯖꯥꯠꯂꯣ?" ꯌꯣꯍꯦꯟꯗꯨ ꯎ ꯑꯅꯦꯝꯕ ꯄꯥꯝꯕꯤꯁꯤꯡꯗ ꯌꯦꯡꯗꯨꯅ ꯂꯥꯛꯄꯗ ꯌꯥꯝꯅ ꯆꯥꯎꯕ ꯏꯪꯈꯣꯜ ꯑꯃ ꯂꯩꯔꯝꯃꯤ꯫ ꯏꯪꯈꯣꯜ ꯑꯗꯨ ꯌꯨꯝꯗꯤ ꯂꯩꯇꯦ, ꯑꯗꯨꯕꯨ ꯁꯝꯕꯜ ꯁꯌꯥꯗꯤ ꯐꯖꯅ ꯈꯥꯏ, ꯀꯣꯟꯊꯣꯡꯁꯨ ꯐꯖꯅ ꯄꯥꯜꯂꯤ꯫ ꯌꯣꯍꯦꯟꯗꯨ ꯀꯣꯟꯊꯣꯡ ꯃꯅꯥꯛꯇ ꯂꯦꯞꯄꯒ "ꯌꯨꯝꯁꯨ ꯂꯩꯇꯅ ꯌꯨꯝ ꯂꯩꯕ ꯏꯪꯈꯣꯜꯒꯨꯝ ꯑꯁꯨꯛ ꯌꯥꯝ ꯅꯥꯟꯅ ꯊꯝꯂꯤꯁꯤꯕꯨ, ꯀꯣꯟꯊꯣꯡꯁꯤꯁꯨ ꯋꯥ ꯑꯍꯟꯕ ꯁꯤꯟꯈꯤꯗ ꯉꯥꯏꯔꯤ ꯃꯥꯜꯂꯦ." ꯌꯣꯍꯦꯟꯗꯨ ꯀꯣꯟꯊꯣꯡꯗꯨ ꯍꯥꯡꯂꯒ ꯏꯪꯈꯣꯜꯗ ꯆꯪꯂꯛꯏ꯫ "ꯍꯥꯃꯦꯡꯁꯤꯗꯤ ꯏꯪꯈꯣꯜ ꯃꯅꯨꯡꯗ ꯈꯣꯡꯕꯒꯤ ꯃꯈꯣꯜ ꯑꯗꯨꯝ ꯇꯥꯏ꯫ ꯑꯣ, ꯁꯣꯝꯒꯤ ꯑꯋꯥꯡꯂꯣꯝꯒꯤ ꯋꯥꯄꯜꯁꯤꯗ ꯈꯣꯡꯕ ꯃꯈꯣꯜ ꯇꯥꯏ." ꯌꯣꯍꯦꯟꯗꯨ ꯑꯋꯥꯡꯂꯣꯝꯗ ꯂꯥꯛꯄꯗ ꯍꯥꯃꯦꯡꯗꯨ ꯏꯍꯟ ꯍꯟꯅꯨꯔꯒ ꯏꯁꯣꯟ ꯁꯣꯟꯅ ꯊꯣꯛꯂꯛꯏ꯫ ꯌꯣꯍꯦꯟꯗꯨ ꯍꯥꯃꯦꯡꯗꯨ ꯌꯦꯡꯂꯒ "ꯍꯦ, ꯁꯤꯗꯤ ꯑꯩꯒꯤ ꯍꯥꯃꯦꯡꯗꯨ ꯅꯠꯇꯦꯅ, ꯁꯤꯗꯤ ꯌꯥꯝ ꯍꯟꯅꯨꯔꯦ ꯍꯥꯃꯦꯡꯁꯦ." ꯇꯥꯟꯖꯥꯗꯨꯗ ꯌꯣꯍꯦꯟꯒꯤ ꯃꯃꯥꯗꯨ ꯌꯥꯝꯅ ꯄꯥꯈꯠꯅ ꯂꯝꯍꯥꯡꯗ ꯂꯥꯎꯔꯒ ꯆꯦꯜꯂꯛꯏ꯫ "ꯏꯕꯨꯡꯉꯣ! ꯏꯕꯨꯡꯉꯣ! ꯀꯔꯤꯒꯤꯅꯣ ꯃꯥꯅ ꯏꯪꯈꯣꯜꯁꯤꯗ ꯆꯪꯂꯨꯔꯤꯁꯤꯕꯣ? ꯏꯕꯨꯡꯉꯣ, ꯅꯪꯕꯨ ꯏꯪꯈꯣꯜꯗꯨꯗꯒꯤ ꯊꯨꯅ ꯑꯃꯨꯛꯇ ꯊꯣꯛꯂꯛꯑꯣ ꯍꯥꯏꯕꯅꯦ." ꯌꯣꯍꯦꯟꯗꯨ ꯍꯥꯃꯦꯡꯗꯨ ꯊꯝꯂꯝꯂꯒ ꯊꯣꯛꯂꯛꯏ꯫ "ꯏꯃꯥ, ꯑꯩꯒꯤ ꯍꯥꯃꯦꯡꯗꯣ ꯏꯪꯈꯣꯜꯁꯤꯗ ꯆꯪꯈꯤꯕꯒꯤ ꯂꯧꯊꯣꯛꯄ ꯆꯪꯕꯅꯦ, ꯑꯗꯣ ꯃꯤꯒꯤ ꯍꯥꯃꯦꯡ ꯑꯣꯏꯔ ꯃꯥꯜꯂꯦ ꯃꯅꯨꯡꯗ ꯂꯩꯍꯧꯔꯤꯕꯁꯦ, ꯍꯥꯃꯦꯡ ꯃꯄꯤꯅꯦ." "ꯑꯗꯣ ꯑꯗꯥ ꯇꯣꯛꯑꯣ, ꯂꯥꯎ ꯌꯨꯝꯗ ꯊꯨꯅ ꯆꯠꯁꯤ ꯂꯥꯎ꯫ ꯑꯩꯈꯣꯏ ꯈꯨꯟꯒꯤ ꯂꯝꯄꯥꯛꯇ ꯑꯁꯨꯝ ꯁꯦꯟꯕ ꯀꯩꯗꯧꯒꯦ ꯅꯪꯕꯣ ꯍꯥꯃꯦꯡꯁꯦ? ꯃꯤꯒꯤ ꯈꯨꯟꯁꯦ ꯂꯥꯟꯁꯤꯟꯗꯕ ꯌꯥꯗ꯭ꯔꯕ꯭ꯔꯕ ꯅꯪꯕꯣ, ꯍꯥ?" "ꯅꯥꯄꯤ ꯑꯝꯇ ꯍꯧꯗ꯭ꯔꯦ ꯑꯗꯨꯏꯅꯤ ꯏꯃꯥ." "ꯍꯧꯒꯦꯔꯥ ꯍꯧꯔꯣꯏꯒꯦꯔꯥ, ꯂꯥꯎ ꯌꯨꯝꯗ ꯆꯠꯁꯤ ꯂꯥꯎ꯫ ꯑꯁꯨꯛ ꯂꯥꯞꯅ ꯆꯠꯊꯣꯛꯂꯤꯕꯗꯣ ꯅꯪ ꯑꯩ ꯁꯣꯏꯗꯅ ꯁꯥꯎꯔꯛꯄ ꯁꯣꯏꯔꯣꯏꯀꯣ ꯅꯪ." ꯃꯃꯥꯅ ꯌꯣꯍꯦꯟꯗꯨ ꯆꯤꯡꯂꯒ ꯄꯨꯈ꯭ꯔꯦ꯫ ꯑꯇꯩ ꯍꯥꯃꯦꯡꯁꯤꯡꯗꯨꯁꯨ ꯃꯃꯥ ꯃꯆꯥꯒꯤ ꯃꯇꯨꯡꯗ ꯆꯣꯡꯗꯨꯅ ꯏꯟꯅꯈꯤ꯫ ꯑꯍꯤꯡ ꯅꯣꯡꯌꯥꯏꯅꯤ, ꯍꯥꯃꯦꯡ ꯂꯩꯍꯧꯕ ꯌꯥꯝꯅ ꯆꯥꯎꯕ ꯏꯪꯈꯣꯜ ꯑꯗꯨꯗ ꯎꯆꯦꯛ ꯃꯆꯥ ꯈꯔ ꯄꯥꯏꯁꯤꯟꯈꯤ, ꯑꯗꯨꯒ ꯎꯆꯦꯛꯁꯤꯡꯗꯨ ꯈꯨꯗꯛꯇ ꯑꯍꯜ ꯈꯪꯉꯣꯏ ꯑꯣꯏꯔꯒ ꯇꯨꯞ ꯂꯥꯎꯅ ꯀꯦꯜꯂꯒ ꯇꯥꯔꯛꯏ ꯂꯩꯃꯥꯏꯗ, ꯎꯆꯦꯛꯁꯤꯡꯗꯨ ꯁꯤꯔꯒ꯫ ꯑꯗꯨꯒ ꯉꯁꯥꯏꯒꯤ ꯍꯥꯃꯦꯡꯗꯨꯅ ꯏꯁꯣꯟ ꯁꯣꯟꯅ ꯌꯣꯍꯦꯟꯒꯤ ꯌꯨꯝ ꯇꯝꯅ ꯇꯨꯃꯤꯟꯅ ꯆꯠꯈꯤ꯫ ꯅꯣꯡꯃ ꯌꯣꯍꯦꯟꯗꯨ ꯃꯥꯡꯒꯣꯜꯗ ꯐꯝꯃꯒ ꯐꯛꯂꯥꯡꯗ ꯊꯦꯠꯂꯤꯕ ꯃꯄꯥꯒꯤ ꯑꯌꯦꯛꯄ ꯁꯛꯇꯝꯗꯨ ꯌꯦꯡꯂꯒ ꯏꯃꯨꯡꯗ ꯃꯃꯥꯕꯨ ꯀꯧꯔꯤ꯫ "ꯏꯃꯥ! ꯏꯃꯥ! ꯑꯩꯈꯣꯏ ꯏꯕꯣꯛꯀ ꯏꯄꯨꯒꯒꯤ ꯑꯌꯦꯛꯄꯗꯤ ꯃꯥꯡꯒꯣꯜꯗ ꯊꯦꯠꯇ꯭ꯔꯤꯁꯦ ꯃꯣꯏꯒꯤ ꯃꯁꯛ ꯑꯝꯇ ꯈꯪꯍꯧꯗ꯭ꯔꯕꯣ?" "ꯏꯕꯨꯡꯉꯣ, ꯆꯥꯛ ꯂꯣꯏꯔꯦ, ꯃꯍꯩ ꯇꯝꯕ ꯆꯠꯅꯕ ꯆꯥꯛꯁꯦ ꯆꯥꯊꯣꯛꯑꯣ ꯂꯥꯛꯑꯣ." "ꯏꯃꯥ, ꯑꯩ ꯆꯠꯂꯣꯏ ꯇꯜꯂꯦ, ꯍꯥꯃꯦꯡ ꯁꯦꯟꯕ ꯑꯣꯏꯅ ꯆꯠꯅꯤ." "ꯅꯪ ꯑꯩꯅ ꯍꯥꯃꯦꯡ ꯁꯦꯟꯕ ꯆꯠꯄ ꯌꯥꯔꯣꯏ ꯍꯥꯏꯔꯤꯕꯁꯤꯅꯤꯀꯣ?" "ꯀꯩꯒꯤꯅꯣ ꯏꯃꯥ? ꯀꯔꯤꯒꯤꯅꯣ ꯅꯪꯅ ꯃꯤꯒꯤ ꯈꯨꯜꯒꯤ ꯃꯤ ꯆꯪꯕ ꯌꯥꯗꯕ ꯏꯪꯈꯣꯜꯗꯨꯗ ꯆꯪꯂꯨꯔꯤꯕꯗꯨꯕꯣ, ꯍꯥ?" "ꯏꯃꯥ, ꯑꯩꯗꯤ ꯍꯥꯃꯦꯡ ꯊꯤꯕ ꯆꯪꯕꯅꯦ, ꯑꯗꯨꯒꯤꯅꯤ ꯑꯩꯅ ꯍꯥꯃꯦꯡ ꯁꯦꯟꯕ ꯆꯠꯄ ꯌꯥꯔꯔꯣꯏ ꯍꯥꯏꯁꯦ." "ꯑꯩ ꯍꯥꯃꯦꯡ ꯅꯥꯄꯤ ꯄꯤꯖꯕ ꯆꯠꯂꯦ ꯑꯗꯨꯗꯤ ꯁꯪꯒꯣꯜꯗ." ꯅꯨꯃꯤꯠ ꯅꯤꯅꯤ ꯍꯨꯝꯅꯤꯒꯤ ꯃꯇꯨꯡꯅꯤ ꯌꯣꯍꯦꯟꯗꯨ ꯃꯥꯡꯒꯣꯜꯗ ꯐꯝꯃꯒ ꯃꯥꯡꯒꯣꯜꯗ ꯌꯥꯜꯂꯤꯕ ꯃꯄꯥꯒꯤ ꯑꯌꯦꯛꯄ ꯁꯛꯇꯝꯗꯨ ꯌꯦꯡꯂꯒ "ꯑꯩꯒꯤ ꯏꯄꯨ ꯑꯃꯗꯤ ꯏꯕꯣꯛ ꯂꯩꯇꯕ ꯖꯥꯠꯂꯣ? ꯕꯥꯖꯤꯁꯨ ꯑꯩꯅ ꯄꯣꯛꯇ꯭ꯔꯤꯉꯩ ꯂꯩꯈꯤꯗ꯭ꯔꯦ ꯍꯥꯏ ꯏꯃꯥꯅ."
ꯌꯨꯍꯦꯟꯗꯨ ꯃꯄꯥꯒꯤ ꯑꯌꯦꯛꯄ ꯁꯛꯇꯝꯗꯨꯗ ꯌꯦꯡꯂꯝꯂꯒ ꯚꯨꯠ ꯍꯥꯏꯕ ꯍꯥꯏꯈꯤꯗꯦꯗ ꯀꯩꯒꯤꯅꯣ ꯏꯃꯥꯅ ꯏꯪꯈꯣꯜꯗꯣ ꯑꯗꯨꯛ ꯌꯥꯝꯅ ꯀꯤꯔꯤꯗꯣ ꯌꯨꯍꯦꯟꯗꯨ ꯏꯪꯈꯣꯜꯗꯨꯒꯤ ꯀꯣꯟꯊꯣꯡ ꯃꯄꯥꯟꯗ ꯂꯦꯞꯂꯒ ꯏꯪꯈꯣꯜꯁꯦ ꯇꯧꯅꯕꯖꯥꯠꯂꯣ ꯑꯁꯨꯛ ꯆꯥꯎꯕ ꯏꯪꯈꯣꯜꯁꯤꯒꯤ ꯃꯅꯥꯛꯇ ꯌꯨꯝ ꯑꯃꯠꯇꯁꯨ ꯇꯥꯕ ꯎꯗꯦ ꯌꯨꯍꯦꯟꯗꯨ ꯀꯣꯟꯊꯣꯡꯗꯨ ꯍꯥꯡꯂꯒ ꯆꯪꯂꯒ ꯏꯪꯈꯣꯜꯒꯤ ꯃꯅꯨꯡꯗ ꯀꯣꯟꯊꯣꯡ ꯃꯅꯥꯛꯇ ꯂꯦꯞꯂꯤꯉꯩ ꯍꯧꯗꯣꯡ ꯑꯃꯨꯕꯤ ꯑꯃ ꯀꯣꯟꯊꯣꯡꯗꯒꯤ ꯏꯪꯈꯣꯜꯗꯨꯗ ꯈꯪꯖꯣꯡ ꯆꯣꯡꯁꯤꯟꯈꯤ ꯌꯨꯍꯦꯟꯗꯨ ꯈꯪꯄ꯭ꯔꯦꯛ ꯈꯪꯉꯒ ꯆꯦꯟꯊꯣꯔꯛꯏ ꯍꯣꯏꯃ ꯍꯧꯗꯣꯡ ꯑꯃꯨꯕꯅꯤꯅꯦ ꯍꯦ ꯍꯧꯗꯣꯡꯗꯨ ꯊꯣꯛꯂꯛꯈꯤꯗ꯭ꯔꯦ ꯌꯨꯍꯦꯟꯗꯨ ꯃꯁꯝꯃꯅ ꯆꯞ ꯌꯨꯡꯅ ꯂꯦꯞꯄꯒ ꯏꯪꯈꯣꯜ ꯃꯅꯨꯡꯗ ꯍꯧꯗꯣꯡꯅ ꯋꯥꯔꯛꯇ ꯆꯦꯟꯁꯤꯟꯈꯤꯕꯗꯨ ꯌꯦꯡꯂꯨꯕꯗ ꯌꯨꯍꯦꯟꯗꯨ ꯋꯥꯔꯛꯇꯒꯤ ꯅꯨꯄꯤ ꯃꯆꯥ ꯑꯃ ꯂꯦꯞꯄ ꯎꯏ ꯅꯨꯄꯤꯗꯨ ꯃꯁꯝ ꯇꯪꯈꯥꯏ ꯍꯥꯠꯂꯒ ꯃꯃꯤꯠ ꯃꯇꯥꯏ ꯃꯇꯥꯏ ꯈꯨꯝꯂꯒ ꯃꯁꯥꯗꯨ ꯉꯧꯔꯣꯛ ꯉꯧꯅ ꯃꯃꯤꯠꯇꯨ ꯏꯈꯨ ꯈꯨ ꯋꯥꯔꯛꯇꯒꯤ ꯌꯨꯍꯦꯟꯕꯗ ꯃꯨꯟꯅ ꯌꯦꯡꯂꯒ ꯅꯨꯄꯤꯗꯨ ꯋꯥꯔꯛ ꯃꯅꯨꯡꯗ ꯇꯞꯅ ꯁꯨꯝ ꯁꯨꯝ ꯋꯥꯡꯈꯠꯂꯛꯏ ꯅꯨꯄꯤ ꯃꯆꯥꯗꯨ ꯋꯥꯇꯣꯟꯃꯨꯛ ꯋꯥꯡꯈꯠꯂꯛꯏ ꯑꯗꯨꯒ ꯅꯨꯄꯤ ꯃꯆꯥꯗꯣ ꯋꯥꯁꯤꯡꯗꯨ ꯄꯨꯔꯛ ꯄꯨꯔꯛ ꯍꯥꯏꯗꯣꯛꯂꯒ ꯌꯨꯍꯦꯟ ꯇꯝꯅ ꯊꯣꯛꯂꯛꯏ ꯌꯨꯍꯦꯟꯗꯨ ꯃꯁꯥꯗꯨ ꯂꯦꯡꯕ ꯉꯝꯗꯅ ꯅꯨꯄꯤ ꯃꯆꯥꯗꯨꯗ ꯌꯦꯡꯂꯒ ꯆꯞ ꯌꯨꯡꯅ ꯂꯦꯞꯂꯒ ꯍꯦ ꯑꯩ ꯂꯥꯏꯌꯣꯛꯅꯔꯦ ꯅꯨꯄꯤ ꯃꯆꯥꯁꯤ ꯋꯥꯔꯛꯇꯒꯤ ꯊꯣꯛꯂꯛꯅ ꯁꯨꯝ ꯋꯥꯡꯈꯠꯂꯛꯑꯦ ꯑꯩꯉꯣꯟꯗ ꯅꯟꯗꯧꯔꯦ ꯃꯥꯅ ꯌꯨꯍꯦꯟꯗꯨ ꯇꯞꯅ ꯇꯞꯅ ꯁꯨꯝ ꯁꯨꯝ ꯋꯥꯡꯈꯠꯂꯛꯂꯤꯕ ꯅꯨꯄꯤ ꯃꯆꯥꯗꯨꯗ ꯌꯦꯡꯅ ꯃꯈꯨꯠꯇꯨ ꯈꯜꯂꯒ ꯃꯈꯣꯡꯗꯨ ꯃꯅꯤꯡ ꯍꯜꯂꯤ ꯑꯉꯥꯡ ꯅꯨꯄꯤ ꯃꯆꯥꯗꯣ ꯃꯁꯥꯗꯨ ꯋꯥꯇꯣꯟꯃꯨꯛ ꯋꯥꯡꯅ ꯌꯨꯍꯦꯟ ꯇꯝꯅ ꯁꯦꯛꯂꯤ ꯁꯦꯛꯂꯤ ꯆꯪꯂꯛꯏ ꯌꯨꯍꯦꯟꯗꯨ ꯃꯃꯥꯏꯗꯨ ꯃꯈꯨꯠ ꯈꯜꯂꯒ ꯑꯉꯥꯡ ꯅꯨꯄꯤꯗꯨꯗ ꯌꯦꯡꯈꯠꯂꯒ ꯁꯤꯗꯤ ꯀꯩꯅꯣ ꯁꯤꯕꯨ ꯀꯩꯅꯣ ꯑꯩꯉꯣꯟꯗ ꯇꯥꯟꯅꯔꯛꯀꯅꯣ ꯑꯩ ꯀꯤꯌꯦ ꯌꯨꯍꯦꯟꯗꯨ ꯂꯥꯎꯔꯤꯉꯩ ꯌꯨꯍꯦꯟꯗ ꯏꯁꯤꯡ ꯈꯔ ꯈꯪꯖꯣꯡ ꯆꯣꯡꯂꯛꯏ ꯑꯗꯨꯒ ꯌꯨꯍꯦꯟꯒꯤ ꯃꯃꯥꯏꯗ ꯇꯨꯡꯗꯒꯤ ꯅꯨꯄꯤ ꯑꯃꯅ ꯈꯨꯕꯥꯛꯅ ꯕꯥꯛ ꯂꯥꯎꯅ ꯂꯥꯝꯃꯒ ꯊꯥꯔꯛꯏ ꯏꯪꯈꯣꯜ ꯃꯅꯨꯡꯗ ꯍꯣꯏꯃ ꯌꯨꯍꯦꯟꯒꯤ ꯃꯃꯥꯅ ꯑꯁꯨꯛ ꯊꯦꯡꯕꯁꯤꯗ ꯅꯪ ꯁꯤꯗ ꯀꯩꯗꯧꯕ ꯆꯪꯂꯤꯕ ꯅꯪ ꯁꯤꯗ ꯌꯥꯝ ꯆꯪꯅꯤꯡꯂꯤꯁꯤ ꯀꯩꯒꯤꯅꯣꯕ ꯃꯃꯥꯅ ꯌꯨꯍꯦꯟꯗꯨ ꯃꯈꯨꯠꯇꯨ パイꯔꯒ ꯏꯪꯈꯣꯜꯗꯒꯤ ꯃꯌꯨꯝꯗ ꯆꯤꯡꯂꯒ ꯄꯨꯔꯛꯏ ꯌꯨꯍꯦꯟꯅ ꯃꯃꯥꯒꯤ ꯇꯨꯡꯗ ꯃꯈꯨꯠꯇꯨꯅ ꯃꯃꯥꯅ ꯈꯨꯗꯥꯡ ꯄꯥꯏꯔꯒ ꯄꯨꯔꯤ 이마 ꯍꯧꯖꯤꯛꯀꯤꯗꯣ ꯀꯔꯤꯅꯣ ꯍꯧꯖꯤꯛꯀꯤꯗꯣ ꯇꯝꯅꯔꯤ ꯅꯠꯇ꯭ꯔꯣ 이마 ꯇꯝꯅꯕꯒꯤ ꯅꯠꯇ꯭ꯔꯣ ꯑꯩꯅ ꯆꯪꯒꯅꯨꯅ ꯍꯥꯏꯔꯤꯗꯣ ꯅꯪ ꯑꯩꯗꯤ ꯈꯪꯁꯨ ꯈꯪꯗꯅ ꯃꯃꯥꯅ ꯌꯨꯍꯦꯟꯗꯨ ꯆꯤꯡꯉꯒ ꯄꯨꯈ꯭ꯔꯦ ꯃꯃꯥꯗꯤ ꯃꯆꯥꯅꯨꯄꯥ ꯌꯨꯍꯦꯟꯗꯨ ꯌꯥꯝ ꯊꯤꯅ ꯉꯛꯂꯤ ꯃꯥꯅ ꯏꯪꯈꯣꯜ ꯃꯅꯨꯡꯗ ꯆꯪꯕ ꯌꯥꯔꯤꯕꯁꯦ ꯑꯗꯨꯒ ꯃꯥꯁꯨ ꯍꯧꯖꯤꯛ ꯏꯪꯈꯣꯜ ꯃꯅꯨꯡꯗ ꯆꯪꯉꯨꯏ ꯍꯥꯏꯕꯁꯤ ꯃꯁꯥꯗꯤ ꯀꯥꯎꯖꯔꯤ ꯑꯗꯨꯕꯨ ꯏꯪꯈꯣꯜ ꯑꯗꯨꯗꯤ ꯊꯋꯥꯏ ꯄꯥꯟꯕ ꯑꯃꯠꯇ ꯆꯪꯕ ꯌꯥꯈꯤꯗ꯭ꯔꯕ ꯏꯪꯈꯣꯜꯅꯤ ꯌꯨꯍꯦꯟꯗꯨ ꯆꯥꯛ ꯆꯥꯔꯤ ꯃꯃꯥꯗꯨ ꯌꯨꯍꯦꯟꯅ ꯆꯥꯛ ꯆꯥꯔꯤꯕꯗꯨ ꯌꯦꯡꯂꯒ ꯏꯪꯈꯣꯜ ꯑꯗꯨꯗ ꯆꯪꯈꯤꯕ ꯊꯋꯥꯏ ꯄꯥꯟꯕ ꯈꯨꯗꯤꯡꯃꯛ ꯑꯍꯜ ꯑꯣꯏꯔꯒ ꯊꯣꯛꯂꯛꯄ ꯅꯠꯇ꯭ꯔꯒ ꯊꯣꯛꯂꯛꯄ ꯉꯝꯗꯅ ꯑꯍꯜ ꯑꯣꯏꯔꯒ ꯁꯤꯈꯤꯕ ꯉꯥꯛꯇꯅꯤ ꯑꯗꯨꯒ ꯃꯥꯅ ꯀꯔꯤꯁꯨ ꯇꯧꯗ꯭ꯔꯤꯕꯁꯤ ꯀꯔꯤꯒꯤꯅꯣ ꯅꯨꯃꯤꯠ ꯐꯅ ꯌꯥꯝꯅ ꯍꯧꯈ꯭ꯔꯦ ꯏꯪꯈꯣꯜꯗ ꯆꯪꯈꯤꯕ ꯌꯨꯍꯦꯟꯒꯤ ꯍꯥꯃꯦꯡ ꯑꯍꯜ ꯊꯨꯅ ꯑꯣꯏꯈꯤꯕꯗꯨ ꯁꯤꯔꯒ ꯇꯥꯔꯒ ꯂꯩꯔꯤ ꯏꯪꯈꯣꯜꯗ ꯄꯥꯏꯁꯤꯜꯂꯛꯄ ꯎꯆꯦꯛ ꯋꯥꯌꯥ ꯀꯌꯥ ꯑꯃꯁꯨ ꯁꯤꯔꯒ ꯇꯥꯔꯒ ꯂꯩꯔꯤ ꯎ ꯃꯈꯥꯗ ꯌꯨꯍꯦꯟꯗꯨ ꯃꯃꯥꯅ ꯆꯪꯕ ꯊꯤꯡꯂꯤꯕ ꯏꯪꯈꯣꯜ ꯑꯗꯨꯒꯤ ꯃꯔꯝꯗ ꯈꯪꯅꯤꯡꯂꯝꯃꯤ ꯅꯣꯡꯃ ꯌꯨꯍꯦꯟꯗꯨ ꯈꯨꯜꯒꯤ ꯑꯍꯜ ꯑꯃꯒꯤ ꯃꯅꯥꯛꯇ ꯍꯥꯃꯦꯡ ꯑꯃ ꯄꯨꯔꯒ ꯂꯥꯛꯏ ꯑꯍꯜꯗꯨ ꯍꯥꯃꯦꯡ ꯑꯗꯨꯕꯨ ꯅꯥꯜꯂꯒ ꯅꯪꯒꯤꯁꯦ ꯃꯃꯜꯗꯤ ꯀꯌꯥ ꯍꯨꯟꯗꯧꯔꯤꯕ ꯌꯨꯍꯦꯟ ꯑꯩꯗꯤ ꯑꯃꯣꯝ ꯃꯆꯥ ꯑꯔꯥꯡꯕꯤ ꯑꯃ ꯌꯥꯎꯕꯗꯣ ꯑꯗꯨ ꯄꯥꯝꯃꯤ ꯍꯥꯏꯔꯒ ꯈꯥꯇꯣꯟ ꯑꯗꯨꯏ ꯍꯥꯃꯦꯡ ꯃꯆꯥꯗꯨꯗꯤ ꯃꯥꯡꯈ꯭ꯔꯦ ꯀꯃꯥꯏ ꯇꯧꯅ ꯃꯥꯡꯈ꯭ꯔꯤꯕ ꯍꯨꯏꯅꯒ ꯆꯥꯈ꯭ꯔꯕ꯭ꯔꯣ ꯅꯠꯇꯦ ꯏꯪꯈꯣꯜ ꯑꯃꯗ ꯆꯪꯈꯤꯕꯅꯦ ꯊꯪꯅꯕ ꯈꯨꯜꯒꯤ ꯏꯪꯈꯣꯜ ꯑꯃ ꯂꯩꯕꯗꯨꯗ ꯃꯤꯅ ꯂꯥꯏ ꯂꯩ ꯍꯥꯏꯕ ꯏꯪꯈꯣꯜꯗꯨꯗ ꯊꯪꯅꯕ ꯈꯨꯜ ꯃꯇꯣꯟꯒꯤ ꯏꯪꯈꯣꯜ ꯍꯥꯏꯗꯤ ꯏꯅꯦꯒꯤ ꯏꯪꯈꯣꯜꯗꯨꯔꯥ ꯋꯥ ꯌꯥꯝꯅ ꯍꯧꯕꯗꯣ ꯅꯪꯗꯤ ꯀꯩꯗꯧꯕ ꯆꯪꯂꯨꯔꯤꯕ ꯑꯗꯨꯗ ꯈꯥꯇꯣꯟ ꯑꯗꯨꯃꯥꯏ ꯍꯥꯏꯗꯧ ꯃꯍꯨꯠ ꯏꯪꯈꯣꯜꯗꯨ ꯀꯔꯤꯒꯤ ꯕꯨꯠ ꯊꯣꯛꯏꯅꯣ ꯀꯔꯤꯒꯤ ꯇꯝꯅꯔꯤꯅꯣ ꯋꯥꯔꯤ ꯂꯤꯔꯛꯑꯣ ꯑꯩꯅ ꯊꯦꯡꯅꯔꯤꯕꯗꯨꯅ ꯀꯔꯤꯅꯣ ꯈꯥꯇꯣꯟ ꯅꯪꯅ ꯀꯔꯤ ꯊꯦꯡꯅꯔꯛꯂꯤꯕ ꯀꯔꯤ ꯎꯔꯛꯂꯤꯕ ꯈꯥꯇꯣꯟ ꯅꯨꯄꯤ ꯃꯆꯥ ꯑꯃ ꯎꯔꯛꯑꯦ ꯋꯥꯔꯛꯇ ꯋꯥꯡꯃꯨꯛ ꯋꯥꯡꯕ ꯑꯃ ꯌꯨꯍꯦꯟꯅ ꯏꯪꯈꯣꯜꯗ ꯃꯥꯅ ꯎꯔꯛꯄ ꯅꯨꯄꯤ ꯃꯆꯥꯗꯨꯒꯤ ꯐꯤꯕꯝꯗꯨ ꯌꯥꯝꯅ ꯀꯤꯅ ꯈꯥꯇꯣꯟꯗ ꯄꯥꯎ ꯇꯝꯂꯝꯃꯤ ꯑꯩ ꯏꯪꯈꯣꯜꯗꯨꯒꯤ ꯋꯥꯔꯤꯗꯨ ꯂꯤꯒꯦ ꯉꯁꯤꯗꯤ ꯅꯪꯉꯣꯟꯗ ꯏꯪꯈꯣꯜꯗꯣ ꯅꯨꯄꯤ ꯑꯍꯜ ꯑꯃꯅ ꯃꯤꯆꯩ ꯋꯥ ꯊꯥꯡꯂꯝꯕꯅꯤ ꯍꯥꯏꯕꯗꯤ ꯁꯥꯞ ꯇꯧꯔꯝꯕꯅꯤ ꯈꯥꯇꯣꯟꯗꯨ ꯏꯪꯈꯣꯜꯗꯨꯒꯤ ꯋꯥꯔꯤ ꯂꯤꯔꯛꯏ ꯋꯥꯡꯂꯦꯟ ꯂꯝ ꯀꯣꯏꯕ ꯂꯥꯛꯄꯁꯤꯡꯕꯨ ꯂꯝꯖꯤꯡ ꯂꯝꯇꯥꯛꯄꯤꯔꯒ ꯇꯔꯦꯠ ꯁꯦꯟꯖꯥ ꯇꯥꯟꯖꯕ ꯅꯍꯥ ꯄꯥꯈꯪ ꯑꯃꯅꯤ ꯃꯍꯥꯛꯅ ꯂꯝ ꯂꯝꯗꯒꯤ ꯂꯥꯛꯄ ꯃꯤꯑꯣꯏꯁꯤꯡꯕꯨ ꯃꯐꯝ ꯈꯨꯗꯤꯡ ꯃꯥꯒꯤ ꯁꯒꯣꯜ ꯗꯣꯂꯥꯏꯗ ꯄꯨꯕꯤꯗꯨꯅ
ꯍꯤꯡꯅꯕꯒꯤ ꯂꯝꯕꯤ ꯑꯣꯏꯖꯔꯝꯃꯤ ꯅꯣꯡꯃ ꯋꯥꯡꯂꯦꯟꯗꯨ ꯃꯥꯒꯤ ꯁꯒꯣꯜꯅ ꯆꯤꯡꯕ ꯗꯣꯂꯥꯏꯗꯨ ꯂꯝꯕꯤꯗ ꯊꯧꯔꯤ ꯑꯗꯨꯒ ꯃꯇꯩ ꯃꯅꯥꯎ ꯑꯃꯁꯨ ꯁꯒꯣꯜ ꯒꯥꯔꯤꯗꯨꯗ ꯇꯣꯡꯂꯤ ꯋꯥꯡꯂꯦꯟꯗꯨ ꯁꯒꯣꯜ ꯗꯣꯂꯥꯏꯗꯨ ꯊꯧꯅ ꯗꯥꯗ ꯏꯇꯩꯃ ꯍꯣꯏꯗꯤ ꯂꯝꯁꯤꯒꯤ ꯐꯖꯕ ꯃꯐꯝ ꯑꯃꯇ ꯈꯪꯂꯝꯗꯧ ꯃꯥꯟꯗꯦ ꯅꯨꯄꯥꯗꯨꯅ ꯅꯪꯅ ꯐꯖꯩ ꯍꯥꯏꯕ ꯃꯐꯝꯗꯨ ꯄꯨ ꯏꯕꯨꯡꯉꯣ ꯑꯩꯈꯣꯏ ꯑꯅꯤ ꯂꯨꯍꯣꯡꯕ ꯀꯨꯏꯗ꯭ꯔꯤ ꯑꯗꯨꯅ ꯀꯣꯏꯕ ꯌꯥꯕ ꯀꯣꯏꯔꯦꯔꯒ ꯌꯨꯝꯗ ꯍꯟꯗꯧꯔꯤꯕꯅꯤ ꯑꯗꯣ ꯅꯪꯕꯨ ꯌꯨꯝ ꯀꯩ ꯄꯥꯜꯂꯕꯣ ꯍꯥ ꯅꯆꯥꯅ ꯀꯌꯥ ꯂꯩꯔꯕ ꯍꯥ ꯌꯨꯝ ꯄꯥꯟꯗ꯭ꯔꯤ ꯗꯥꯗ ꯍꯥ ꯌꯨꯝ ꯄꯥꯟꯗ꯭ꯔꯤ ꯍꯥꯏꯕ ꯅꯨꯄꯥꯗꯣ ꯃꯥꯒꯤ ꯅꯨꯄꯤꯒꯤ ꯃꯈꯨꯠꯇꯨ ꯇꯥꯞ ꯂꯥꯎꯅ ꯈꯝꯕꯜꯅ ꯄꯥꯏꯁꯤꯜꯂꯒ ꯑꯗꯨꯗꯤ ꯊꯤꯖꯤꯜꯂꯣꯗꯅ ꯅꯁꯛꯅꯗꯧꯁꯨ ꯐꯖꯩ ꯊꯤꯔꯗꯧꯅꯦ ꯗꯥꯗ ꯐꯖꯕ ꯅꯨꯄꯤ ꯊꯤꯔꯤꯅꯦ ꯅꯨꯄꯥꯗꯨꯒꯤ ꯅꯨꯄꯤꯅ 이붕어 누피디 파자바 ꯂꯧꯗꯧꯕꯅꯤꯀꯣ 하이나바 ꯂꯩꯕꯅꯦ ꯊꯕꯛ ꯋꯥꯅ ꯍꯜꯂꯛꯂꯒ ꯐꯖꯕ ꯅꯨꯄꯤꯅ ꯆꯥꯛ ꯊꯥꯡꯗꯣꯔꯛꯄꯗꯤ ꯋꯥꯕ ꯐꯩ ꯑꯗꯣ ꯑꯊꯤꯕ ꯅꯨꯄꯤꯅ ꯆꯥꯛ ꯊꯥꯡꯗꯣꯔꯛꯄꯗꯤ ꯄꯨꯈꯝ ꯀꯥꯎꯏ ꯍꯥꯏꯕ ꯋꯥꯔꯤꯗꯣ ꯑꯗꯨꯅ ꯅꯨꯄꯤꯗꯤ ꯐꯖꯕ ꯃꯁꯛ ꯐꯖꯕ ꯂꯧꯗꯧꯕꯅꯤꯀꯣ ꯍꯣꯏ ꯍꯣꯏ 이때이마 따도 ꯍꯩꯕꯨ ꯑꯩꯅ ꯃꯐꯝꯁꯦ ꯌꯦꯡꯍꯟꯒꯦꯅ ꯄꯨꯔꯛꯂꯤꯕ ꯄꯥꯁꯦ 이승 ꯃꯅꯥꯛ ꯅꯛꯅꯗꯤ ꯀꯨꯝꯕꯤꯒꯅꯨ ꯒꯨꯝꯕꯤꯔ ꯌꯥꯝꯅ ꯂꯩꯕꯅꯤ ꯍꯥ ꯒꯨꯝꯕꯤꯔ ꯍꯥꯏꯕ ꯃꯇꯝ ꯈꯔ ꯍꯧꯈ꯭ꯔꯦ ꯋꯥꯡꯂꯦꯟꯗꯨ ꯃꯥꯒꯤ ꯁꯒꯣꯜ ꯗꯣꯂꯥꯏꯗꯨ ꯊꯣꯡꯒꯥꯜ ꯑꯃꯗ ꯈꯥꯝꯂꯒ ꯏꯅꯦ ꯊꯣꯡꯒꯥꯜꯁꯦ ꯑꯣꯏꯗꯣꯏꯔꯥ ꯃꯥꯅꯤ ꯑꯗꯣ ꯅꯪꯁꯨ ꯆꯪꯂꯛꯎ ꯂꯥꯎ ꯏꯕꯨꯡꯉꯣ ꯅꯪ ꯑꯩꯒ ꯍꯟꯗꯧꯕꯅꯤ ꯑꯗꯨꯅꯅꯦ ꯆꯥꯛ ꯏꯁꯤꯡ ꯄꯨꯟꯅ ꯆꯥꯗꯧꯕꯅꯤ ꯑꯩꯒ ꯁꯤꯗ 이네 ꯑꯩꯗꯤ ꯆꯥꯖꯔꯔꯣꯏꯒꯦ ꯁꯤꯗ ꯑꯗꯨꯝ ꯉꯥꯏꯖꯔꯝꯒꯦ 이네ꯕꯨ ꯌꯥꯔꯣꯏ ꯁꯥꯈ꯭ꯔꯕ ꯅꯨꯡꯁꯥꯁꯤꯗ ꯅꯪ ꯃꯄꯥꯟꯗ ꯂꯩꯕ ꯌꯥꯔꯣꯏ ꯑꯩꯅ ꯂꯥꯎ ꯄꯨꯟꯅ ꯆꯪꯁꯤ ꯂꯥꯎ ꯅꯨꯄꯤ ꯑꯍꯜ ꯑꯗꯨꯅ ꯋꯥꯡꯂꯦꯟ ꯑꯗꯨ ꯃꯈꯨꯠ ꯄꯥꯏꯔꯒ ꯄꯨꯁꯤꯜꯂꯤ ꯋꯥꯡꯂꯦꯟꯗꯨ ꯃꯣꯔꯥ ꯑꯃꯗ ꯃꯥꯡꯒꯣꯜꯗ ꯃꯇꯣꯝꯇ ꯐꯝꯂꯤꯉꯩ ꯃꯁꯛ ꯃꯇꯧ ꯑꯣꯟꯊꯣꯛꯅ ꯐꯖꯈ꯭ꯔꯕꯤ ꯂꯩꯁꯥꯕꯤ ꯃꯆꯥ ꯑꯃ ꯊꯣꯛꯂꯛꯏ ꯏꯁꯤꯡ ꯈꯨꯖꯥꯏ ꯑꯃ ꯃꯈꯨꯠ ꯑꯅꯤꯅ ꯄꯥꯏꯔꯒ ꯉꯧꯔꯣꯛ ꯉꯧꯕ ꯃꯈꯨꯠ ꯑꯅꯤꯗꯨꯅ ꯋꯥꯡꯂꯦꯟꯗꯨ ꯃꯣꯔꯥꯗ ꯐꯝꯂꯒ ꯊꯣꯡꯒꯥꯜꯗ ꯃꯥꯒꯤ ꯁꯒꯣꯜ ꯗꯣꯂꯥꯏꯗ ꯌꯦꯡꯂꯤꯉꯩ ꯅꯨꯡꯁꯤꯔꯩꯅ 이붕 이승 ꯈꯤꯇ ꯍꯥꯟꯅ ꯊꯛꯄꯤꯌꯣ ꯍꯣꯏ 이승 ꯊꯛꯄ ꯌꯥꯏ ꯋꯥꯡꯂꯦꯟꯗꯨ ꯅꯨꯡꯁꯤꯔꯩꯗ 이ꯈꯪ ꯈꯪꯅ ꯌꯦꯡꯂꯒ 이승ꯗꯨ ꯍꯪꯒꯣꯏꯅ ꯇꯞꯅ ꯂꯧꯁꯤꯜꯂꯤ ꯑꯗꯨꯒ ꯋꯥꯡꯂꯦꯟꯗꯨ ꯅꯨꯡꯁꯤꯔꯩꯗ ꯍꯥꯏꯐꯦꯠ ꯀꯨꯔꯨꯛ ꯌꯦꯡꯅ 이승ꯗꯨ ꯀꯨꯠ ꯂꯥꯎꯅ ꯍꯥꯎꯅ ꯆꯤꯡꯂꯒ ꯊꯛꯂꯤꯉꯩ ꯅꯨꯡꯁꯤꯔꯩꯗꯨ ꯆꯪꯈ꯭ꯔꯦ ꯋꯥꯡꯂꯦꯟꯗꯨ 이승 ꯊꯛꯄ ꯂꯣꯏꯔꯒ ꯁꯦ 이zel ꯈꯨꯖꯥꯏ ꯆꯪꯈ꯭ꯔ ꯃꯥꯜꯂꯦꯗ ꯑꯗꯨꯕꯨ ꯅꯨꯡꯁꯤꯔꯩꯗꯤ ꯋꯥꯡꯂꯦꯟꯗꯨ ꯏꯃꯨꯡꯒꯤ ꯊꯣꯡꯖꯤꯟ ꯃꯔꯨꯝꯗꯒꯤ ꯂꯣꯟꯅ ꯄꯥꯝꯖꯅ ꯌꯦꯡꯖꯔꯤ ꯑꯁꯨꯝꯅ ꯀꯅꯥ ꯂꯩꯇ꯭ꯔꯕ ꯏꯅꯦꯗꯨꯅ ꯋꯥꯡꯂꯦꯟꯕꯨ ꯅꯨꯡꯁꯤꯔꯩ ꯍꯣꯏꯗ ꯆꯠꯄ ꯈꯨꯗꯤꯡ ꯄꯨꯔꯝꯃꯤ ꯅꯣꯡꯃ ꯁꯒꯣꯜ ꯗꯣꯂꯥꯏꯗꯅꯤ ꯏꯅꯦꯅ ꯋꯥꯡꯂꯦꯟꯗ 이붕ꯉꯣ ꯑꯩꯗꯣ ꯏꯪꯈꯣꯜꯗꯣ ꯑꯗꯨꯝ ꯂꯩꯕꯅꯤ ꯏꯇꯣꯝꯇ ꯑꯩꯒꯤ ꯏꯄꯥꯝꯅꯦ ꯏꯪꯈꯣꯜꯗꯣ ꯅꯪ ꯃꯥꯃ ꯂꯩꯈꯤꯗ꯭ꯔꯕ ꯃꯇꯨꯡ ꯑꯩ ꯏꯄꯥꯝꯗ ꯍꯜꯂꯛꯇꯨꯅ ꯂꯩꯕꯅꯤ ꯑꯗꯣ ꯏꯇꯣꯝꯇꯅꯤ ꯂꯩꯔꯤꯕꯁꯦ ꯑꯩꯒꯤ ꯀꯅꯥꯁꯨ ꯂꯩꯇꯦ ꯋꯥꯡꯂꯦꯟꯗꯨ ꯃꯇꯣꯝꯇ ꯁꯒꯣꯜ ꯗꯣꯂꯥꯏꯗꯨ ꯊꯧꯅ ꯑꯩꯒꯤꯁꯨ ꯀꯅꯥ ꯂꯩꯇ꯭ꯔꯤ ꯏꯅꯦ ꯑꯗꯣ ꯅꯪꯕꯨ ꯀꯅꯥꯒ ꯂꯩꯔꯤꯒꯦ ꯍꯥ ꯋꯥꯡꯂꯦꯟ ꯏꯅꯦ ꯑꯩ ꯏꯇꯣꯝꯇ ꯂꯩꯕꯅꯤ ꯍꯥ ꯅꯇꯣꯝꯇ ꯂꯩꯕꯅꯤ ꯍꯥꯏꯕ ꯑꯗꯨꯗꯤ ꯅꯪ ꯅꯅꯦ ꯑꯩꯒ ꯄꯨꯟꯅ ꯂꯩꯔꯁꯤꯔ ꯍꯥ ꯋꯥꯡꯂꯦꯟ ꯋꯥꯡꯂꯦꯟꯗꯨ ꯉꯥꯏꯍꯥꯛ ꯈꯨꯝꯗꯦ ꯏꯅꯦꯁꯨ ꯋꯥ ꯉꯥꯏꯍꯥꯛ ꯉꯥꯡꯗꯦ ꯇꯨꯃꯤꯟꯅ ꯁꯒꯣꯜ ꯗꯣꯂꯥꯏꯗꯨ ꯇꯣꯡꯂꯒ ꯋꯥꯡꯂꯦꯟ ꯅꯪꯕꯨ ꯅꯅꯦꯒꯤꯗ ꯂꯩꯔꯁꯤꯗꯅ ꯋꯥꯡꯂꯦꯟꯗꯨ ꯁꯒꯣꯜ ꯗꯣꯂꯥꯏꯗꯨ ꯊꯧꯅ ꯀꯣꯜꯂꯤꯛꯁꯤꯡ ꯑꯗꯩ ꯐꯤꯔꯣꯜ ꯐꯩꯖꯨꯞꯁꯤꯡꯁꯦ ꯍꯣꯔꯦꯟ ꯍꯜꯂꯛꯄꯗ ꯄꯨꯈꯤꯗꯣꯏꯔ ꯏꯅꯦꯗꯨ ꯃꯣꯃꯣꯟ ꯅꯣꯛꯆꯅ ꯍꯣꯏ ꯈꯔ ꯉꯟꯅ ꯍꯜꯂꯛꯂꯒ ꯅꯪꯒꯤ ꯇꯉꯥꯏ ꯐꯗꯕꯁꯤꯡꯗꯣ ꯁꯒꯣꯜ ꯗꯣꯂꯥꯏꯁꯤꯗ ꯍꯥꯞꯈ꯭ꯔꯁꯤ ꯍꯣꯏ ꯏꯅꯦ ꯑꯁꯨꯝꯅ ꯏꯅꯦꯅ ꯋꯥꯡꯂꯦꯟꯗꯣ ꯃꯆꯥꯒꯨꯝꯅ ꯈꯟꯕꯤꯔꯝꯃꯤ ꯀꯣꯟꯕꯤꯔꯝꯃꯤ ꯋꯥꯡꯂꯦꯟꯗꯨ ꯏꯅꯦꯒꯤ ꯃꯄꯥꯝꯗ ꯂꯩꯔꯝꯃꯤ ꯊꯥ ꯈꯔ ꯂꯩꯔꯒ ꯅꯨꯡꯁꯤꯔꯩꯗꯣ ꯏꯅꯦꯅ ꯋꯥꯡꯂꯦꯟꯒꯤ ꯍꯥꯏꯅꯕꯤꯗꯨꯅ ꯂꯨꯍꯣꯡꯕꯤꯔꯝꯃꯤ ꯆꯍꯤ ꯑꯃ ꯂꯩꯔꯒ ꯋꯥꯡꯂꯦꯟ ꯑꯃꯗꯤ ꯅꯨꯡꯁꯤꯔꯩꯒꯤ ꯃꯆꯥꯅꯨꯄꯤ ꯑꯃ ꯐꯪꯖꯔꯝꯃꯤ ꯃꯈꯣꯏ ꯑꯅꯤꯒꯤ ꯃꯆꯥꯅꯨꯄꯤꯗꯨ ꯏꯅꯦꯅ ꯋꯥꯡꯂꯩꯃ ꯍꯥꯏꯅ ꯃꯃꯤꯡ ꯊꯣꯟꯕꯤꯔꯝꯃꯤ ꯆꯍꯤ 5 ꯍꯧꯈ꯭ꯔꯦ ꯋꯥꯡꯂꯩꯃ ꯐꯖꯅ ꯃꯤꯔꯣꯟ ꯉꯥꯡꯂꯦ ꯅꯣꯡꯃ ꯋꯥꯡꯂꯦꯟꯒꯤ ꯌꯨꯝꯗ ꯌꯦꯡꯕꯗ ꯃꯃꯤꯠ ꯃꯅꯥ ꯆꯨꯝꯗꯕ ꯂꯩꯀꯥꯏꯒꯤ ꯅꯍꯥ 3 ꯂꯥꯛꯂꯝꯃꯤ ꯃꯣꯏ 3ꯗꯨ ꯋꯥꯡꯂꯦꯟꯒ ꯋꯥꯔꯤ ꯁꯥꯔꯤ ꯀꯣꯔꯧ ꯀꯧꯕ ꯃꯀꯣꯏ ꯃꯔꯥꯡ ꯆꯣꯝꯕ ꯅꯍꯥ ꯑꯃꯅ ꯏꯆꯥ ꯋꯥꯡꯂꯩꯃꯗꯤ ꯍꯥ ꯋꯥꯡꯂꯦꯟ ꯍꯥ ꯃꯥꯗꯤ ꯂꯩꯇꯦ ꯑꯣ ꯑꯗꯣ ꯏꯇꯥꯎ ꯀꯩꯁꯨꯝ ꯇꯧꯔꯣꯏ ꯑꯩꯈꯣꯏꯒꯤ ꯄꯣꯠꯇꯣ
ꯑꯩꯈꯣꯏꯅ ꯍꯥꯏꯔꯤ ꯃꯐꯝꯗꯨ ꯐꯥꯎꯕꯗ ꯊꯝꯕꯤꯔꯝꯃꯣ ꯀꯩ ꯄꯣꯠꯅꯣ ꯑꯗꯨ ꯍꯥꯟꯅ ꯍꯥꯏꯕꯤꯔꯛꯑꯣ ꯃꯌꯥꯝ ꯑꯗꯨꯒ ꯌꯦꯡꯁꯤ ꯄꯥꯛꯄꯅ ꯍꯤꯗꯥꯛ ꯃꯅꯥꯅꯤ ꯏꯇꯥꯎ ꯑꯩ ꯑꯗꯨꯝꯕꯗꯤ ꯄꯨꯕ ꯉꯝꯂꯣꯏ ꯏꯇꯥꯎ ꯈꯣꯃꯩꯅ ꯏꯅꯥꯎ ꯋꯥꯡꯂꯦꯟ ꯅꯪ ꯍꯧꯖꯤꯛꯇꯤ ꯁꯦꯜ ꯌꯥꯝ ꯀꯟꯅ ꯇꯥꯟꯗꯕ ꯌꯥꯗ꯭ꯔꯕꯅꯤ ꯑꯉꯥꯡ ꯆꯥꯎꯔꯦ ꯑꯃꯁꯨ ꯄꯣꯛꯇꯧꯔꯦ ꯍꯟꯗꯛ ꯄꯣꯛꯇꯧꯔꯤꯁꯦ ꯅꯨꯄꯥ ꯑꯣꯏꯖꯔꯣ ꯋꯥꯡꯂꯦꯟꯗꯣ ꯅꯨꯄꯥ ꯄꯜꯂꯛꯄꯗꯨꯗ ꯈꯔ ꯍꯔꯥꯎꯖꯩ ꯍꯣꯏ ꯗꯥꯗꯥ ꯃꯌꯥꯝꯒꯤ ꯊꯧꯖꯥꯜ ꯐꯪꯕ ꯑꯣꯏꯖꯒꯦ 이베마 나마도 시담다 꺼로 왕레이 마도 마닝다기 이마 바지네 이마 꺼래 미라 이에 이마 꺼에 이마 농시에도 마사누피 왕레이 마도 빰마가 왕레이 마나크다 짱레이 왕레나 농시레이다 나사도 앙강도 빰라노 농시레이 이네나 우라가 사오바다레 농시에도 마사누피부 탐라가 가나 어이도이노 ꯃꯣꯏ ꯃꯄꯥ ꯏꯕꯨꯡꯁꯤꯡ ꯑꯁꯤꯕꯣ ꯀꯣꯔꯧꯗꯨ ꯅꯨꯡꯁꯤꯔꯩꯗ ꯌꯥꯝ ꯆꯣꯞꯅ ꯌꯦꯡꯂꯒ ꯃꯔꯨꯞ ꯃꯄꯥꯡ ꯉꯥꯛꯇꯅꯤ ꯏꯆꯟ ꯍꯧꯖꯤꯛꯇꯤ ꯅꯣꯏ ꯁꯦꯜ ꯌꯥꯝꯅ ꯇꯥꯟꯗꯕ ꯌꯥꯗꯕꯅꯤ ꯈꯣꯃꯩꯅ ꯁꯦꯜ ꯇꯥꯟꯁꯤꯀꯣ ꯃꯃꯥꯁꯨ ꯃꯁꯛ ꯐꯖꯩ ꯃꯆꯥꯁꯨ ꯐꯖꯩ ꯋꯥꯡꯂꯦꯟ ꯃꯉꯥꯏꯔꯦ ꯐꯖꯕ ꯅꯨꯄꯤ ꯂꯧꯕ ꯐꯖꯕ ꯃꯆꯥꯅꯨꯄꯤ ꯄꯣꯛꯄ ꯍꯩꯔꯤꯁꯤ ꯄꯥꯛꯄꯅ ꯑꯩꯗꯤ ꯏꯇꯥ ꯋꯥꯡꯂꯦꯟꯒꯤ ꯃꯆꯥꯅꯨꯄꯤꯁꯦ ꯆꯥꯎꯕ ꯑꯣꯏꯅ ꯉꯥꯏꯔꯒꯦ 왕ꯂꯦꯟꯗꯣ ꯄꯥꯛꯄꯒꯤ ꯋꯥꯍꯩ ꯑꯗꯨꯗ ꯐꯥꯒꯤ ꯑꯣꯏꯔꯁꯨ ꯏꯇꯥꯎꯒꯤ ꯋꯥꯍꯩꯗꯣ ꯑꯩꯉꯣꯟꯗ ꯇꯧꯕꯤꯒꯅꯨ ꯏꯇꯥꯎ ꯍꯦꯔꯥ ꯏꯇꯥꯎ ꯅꯣꯛꯁꯤꯅ ꯐꯥꯒꯤ ꯁꯨꯝ ꯇꯧꯅꯕꯁꯤꯗ ꯏꯇꯥꯎꯒꯤ ꯐꯥꯒꯤꯗꯣ ꯇꯥ ꯈꯣꯃꯩꯗ ꯑꯝꯇ ꯇꯧꯕꯤꯌꯨ ꯃꯥꯒꯤꯁꯨ ꯃꯆꯥꯅꯨꯄꯤ ꯂꯩꯕꯅꯤ ꯈꯣꯃꯩꯅ ꯑꯩꯗꯤ ꯄꯥꯛꯄꯅꯕꯨ ꯄꯥꯝꯃꯗꯤ ꯏꯇꯨ ꯐꯥꯎꯕ ꯄꯤꯊꯣꯛꯀꯦꯅꯦ ꯀꯣꯔꯧꯗꯨ ꯀꯟꯅ ꯅꯣꯛꯂꯤ ꯅꯨꯡꯁꯤꯔꯩꯗ ꯆꯣꯞꯅ ꯌꯦꯡꯂꯒ ꯁꯤꯒꯤ ꯐꯥꯒꯤꯁꯦ ꯇꯥꯎꯅ ꯀꯧꯔꯤꯔꯣ ꯑꯩꯁꯦ ꯃꯣꯏ ꯃꯄꯥ ꯌꯥꯔꯦ ꯃꯌꯥꯝ ꯆꯠꯄꯤꯔꯣ ꯅꯣꯏꯒꯤ ꯊꯕꯛꯇꯣ ꯀꯅꯥꯗꯅꯣ ꯍꯥꯏꯌꯨꯔꯣ ꯀꯣꯔꯧꯅ ꯃꯌꯨꯝꯅꯤꯅ ꯃꯁꯥ ꯃꯔꯤꯡꯗꯤ ꯐꯖꯅ ꯐꯜꯂꯦꯅꯤ ꯍꯥ ꯈꯨꯅꯨ ꯃꯁꯥ ꯀꯛꯊꯠꯂꯨꯔꯣ ꯍꯥ ꯀꯛꯎꯅꯦ ꯅꯔꯤ ꯂꯩꯔꯗꯤ ꯈꯣꯃꯩꯅ ꯍꯩ ꯅꯣꯏꯁꯤꯗꯤꯕ ꯑꯉꯥꯡ ꯃꯆꯥꯗꯧꯅ ꯂꯥꯎꯅꯔꯛꯏꯍꯦ ꯁꯥꯎꯅꯨ ꯋꯥꯡꯂꯦꯟ ꯅꯪꯗꯤ ꯆꯝꯐꯨꯠꯀꯤ ꯄꯨꯟꯁꯤ ꯃꯍꯤꯡꯅꯤꯅ ꯑꯩꯈꯣꯏꯒꯤ ꯂꯂꯣꯟ ꯏꯇꯤꯛꯁꯦ ꯁꯨꯡꯌꯥ ꯌꯥꯔꯛꯂꯔꯣꯏ ꯈꯪꯉꯦ ꯑꯩꯅ ꯐꯔꯦ ꯋꯥꯡꯂꯦꯟ ꯑꯩꯈꯣꯏ ꯑꯇꯣꯞꯄ ꯃꯤ ꯌꯦꯡꯂꯒꯦ ꯏꯆꯜ ꯑꯩꯈꯣꯏ ꯊꯣꯛꯅꯕ ꯇꯧꯔꯒꯦꯀꯣ ꯑꯁ ꯀꯣꯔꯧ ꯀꯔꯤ ꯃꯤꯠ ꯈꯨꯌꯦꯡꯅꯣ ꯅꯪꯅ ꯋꯥꯡꯂꯦꯟꯗ ꯌꯦꯡꯂꯤꯕ ꯃꯤꯠ ꯈꯨꯌꯦꯡꯗꯨꯕꯣ ꯑꯗꯨꯛ ꯁꯥꯎꯅ ꯁꯤꯡꯂꯒ ꯌꯦꯡꯂꯤꯗꯨꯕꯣ ꯋꯥꯡꯂꯦꯟ ꯅꯪꯁꯨ ꯑꯗꯨꯃꯥꯏꯅ ꯌꯦꯡꯅꯔꯅꯨ ꯀꯣꯔꯧꯒ ꯍꯨꯏꯒ ꯍꯧꯗꯣꯡꯒ ꯌꯦꯡꯅꯕ ꯃꯥꯜꯂꯦꯕ ꯄꯥꯛꯄꯅ ꯆꯠꯅꯕ ꯇꯧꯁꯤꯔ ꯑꯗꯨꯗꯤ ꯏꯌꯥꯝꯕ ꯀꯣꯔꯧ ꯊꯣꯡꯅꯕ ꯇꯧꯁꯤ ꯄꯥꯛꯄꯅ ꯀꯣꯔꯧꯗꯨ ꯀꯣꯜꯂꯒ ꯄꯨꯊꯣꯛꯈ꯭ꯔꯦ ꯈꯣꯃꯩꯗꯨ ꯋꯥꯡꯂꯦꯟꯗ ꯆꯝꯅ ꯅꯣꯛꯂꯝꯂꯒ ꯃꯣꯏ ꯑꯅꯤꯒꯤ ꯃꯇꯨꯡ ꯏꯟꯅꯈ꯭ꯔꯦ ꯋꯥꯡꯂꯦꯟꯅ ꯁꯤꯌꯥ ꯀꯣꯔꯧꯒꯤ ꯃꯤꯠ ꯈꯨꯌꯦꯡꯁꯦ ꯈꯥꯅꯒ ꯌꯦꯡꯂꯗꯅ ꯊꯥꯡꯅ ꯖꯣꯞ ꯂꯥꯎ ꯌꯥꯟꯁꯤꯜꯂꯗꯤ ꯏꯍꯤꯡꯅ ꯍꯤꯡꯁꯥꯅꯅꯤ ꯃꯣꯏ ꯃꯄꯥ ꯏꯅꯦꯗꯣ ꯍꯜꯂꯛꯄꯗ ꯆꯥꯛ ꯂꯥꯝꯗꯣꯏ ꯃꯥꯜꯂꯦ ꯑꯩ ꯆꯥꯛ ꯊꯣꯡꯗꯣꯛꯂꯒ ꯊꯝꯂꯒꯦ ꯉꯜꯂꯤꯗ ꯅꯨꯃꯤꯠ ꯐꯥꯎ ꯆꯪꯗ꯭ꯔꯤ ꯆꯖꯤꯛ ꯇꯥꯔꯒ ꯇꯣꯛꯅꯤ ꯆꯥꯛꯇꯣ ꯑꯗꯨꯏ ꯁꯔꯨ ꯐꯗꯤꯒꯣꯝ ꯏꯁꯤꯡ ꯆꯥꯏꯔꯨꯁꯤ ꯅꯪ ꯇꯤꯜꯍꯧ ꯆꯅꯝ ꯃꯈꯣꯡ ꯁꯣꯝꯂꯛꯑꯣ ꯅꯨꯃꯤꯗꯥꯡ ꯑꯃꯅꯤ ꯌꯥꯝꯅ ꯆꯥꯎꯕ ꯁꯪ ꯃꯅꯨꯡ ꯑꯃꯗꯅꯤ ꯄꯥꯛꯄ ꯀꯣꯔꯧ ꯈꯣꯃꯩ ꯃꯣꯏ ꯑꯍꯨꯝꯗꯨ ꯍꯤꯗꯥꯛ ꯃꯅꯥ ꯆꯞꯂꯤ ꯌꯣꯠ ꯑꯃꯗ ꯀꯣꯔꯧꯗꯣ ꯍꯧꯖꯤꯛꯁꯨ ꯃꯑꯣꯡ ꯑꯃꯗ ꯂꯩꯔꯤ ꯃꯥꯏꯊꯣꯡꯗꯣ ꯋꯥꯁꯨ ꯉꯥꯡꯗꯦ ꯃꯥꯒꯤ ꯍꯤꯗꯥꯛ ꯃꯅꯥ ꯁꯔꯨꯛꯇꯨ ꯌꯣꯠꯇ ꯑꯗꯨꯝ ꯆꯞꯂꯤ ꯈꯣꯃꯩꯗꯣ ꯃꯥꯒꯤ ꯍꯤꯗꯥꯛ ꯃꯅꯥꯗꯨ ꯆꯞꯅ ꯆꯞꯅ ꯅꯪ ꯑꯗꯨꯃꯥꯏ ꯁꯨꯝ ꯇꯧ ꯂꯩꯗꯤ ꯁꯔꯨꯛꯄꯨꯗꯤ ꯍꯥꯠꯇꯣꯛꯑꯁꯤꯔꯣ ꯍꯥ ꯀꯣꯔꯧꯅ ꯍꯥꯠꯇꯣꯏꯁꯤꯅ ꯀꯅꯥ ꯋꯥꯡꯂꯦꯟꯗ ꯂꯃꯟ ꯈꯨꯝꯒꯦ ꯍꯥꯏꯔꯗꯤ ꯃꯥꯒꯤ ꯅꯨꯄꯤꯗꯣ ꯍꯥꯠꯄ ꯇꯥꯕ ꯄꯥꯛꯄꯅ ꯍꯥꯠꯇꯣꯏ ꯁꯔꯨꯛ ꯏꯀꯥꯏ ꯈꯨꯝꯅꯕ ꯂꯧꯁꯤ ꯀꯩꯅꯣ ꯃꯥꯒꯤ ꯅꯨꯄꯤꯗꯣ ꯋꯥꯡꯂꯦꯟꯗꯣ ꯄꯨꯔꯞ ꯄꯨꯔꯞ ꯆꯥꯈꯠꯂꯒ ꯊꯝꯅꯕ ꯀꯣꯔꯧꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯜꯂꯒ ꯋꯥꯡꯂꯦꯟꯗꯣ ꯄꯨꯔꯞ ꯄꯨꯔꯞ ꯆꯥꯈꯠꯂꯒ ꯑꯣꯠꯂꯒ ꯊꯝꯂꯕ ꯃꯩꯊꯛꯇ ꯊꯝꯕ ꯈꯥꯡ ꯑꯃꯗ ꯍꯤꯡꯅ ꯉꯧꯕꯒꯨꯝꯅ ꯋꯥꯡꯂꯦꯟꯗꯣ ꯈꯣꯃꯩꯅ ꯋꯥꯡꯂꯦꯟꯒꯤ ꯃꯤꯠꯃꯥꯡꯗ ꯑꯗꯨꯁꯨ ꯑꯩꯈꯣꯏꯒꯤ ꯊꯕꯛꯇꯣ ꯍꯥ ꯅꯨꯃꯤꯗꯥꯡꯅꯤ ꯈꯣꯃꯩ ꯀꯣꯔꯧ ꯄꯥꯛꯄ ꯃꯣꯏ ꯑꯍꯨꯝꯗꯨ ꯏꯅꯦꯒꯤ ꯌꯨꯝꯗ ꯇꯨꯃꯤꯟꯅ ꯆꯪꯂꯛꯏ ꯑꯗꯨꯕꯨ ꯇꯨꯃꯤꯟꯅ ꯆꯪꯂꯛꯏ ꯍꯥꯏꯔꯒꯁꯨ ꯊꯣꯡꯒꯥꯜꯗꯒꯤ ꯆꯪꯂꯛꯏ ꯃꯣꯏ ꯑꯍꯨꯝꯗꯣ ꯋꯥꯡꯂꯦꯟꯒꯤ ꯁꯒꯣꯜ ꯗꯣꯂꯥꯏꯗꯨꯁꯨ ꯃꯩ ꯆꯥꯛꯂꯒ ꯂꯩꯍꯧꯔꯤ ꯃꯣꯏ ꯑꯍꯨꯝꯅ ꯃꯩ ꯊꯥꯗꯣꯛꯂꯝꯕꯒꯤ ꯁꯨꯃꯥꯡ ꯃꯌꯥꯏꯗ ꯏꯅꯦꯗꯨ ꯐꯤ ꯁꯨꯔꯤ ꯀꯩꯊꯦꯜ ꯀꯥꯔꯤꯉꯩ ꯐꯤꯁꯨ ꯁꯨꯕꯤꯕ ꯁꯪꯗ꯭ꯔꯦ ꯏꯃꯧꯒꯤ ꯑꯋꯥꯕ ꯊꯕꯛꯀ ꯁꯨꯍꯟꯕ ꯌꯥꯕ ꯅꯠꯇꯦ ꯅꯨꯃꯤꯗꯥꯡꯗ ꯐꯤ ꯁꯨꯕꯕꯨꯗꯤ ꯐꯠꯇꯦ
ꯑꯗꯨꯕꯨ ꯃꯇꯝ ꯐꯪꯗꯦ ꯑꯩꯒꯤꯁꯨ ꯀꯣꯔꯧꯅ ꯏꯅꯦꯒꯤ ꯇꯨꯡꯗꯒꯤ ꯏꯅꯦ ꯐꯤꯗꯣ ꯀꯪꯅ ꯁꯨꯝꯕꯤꯌꯣ ꯏꯅꯦꯗꯨ ꯁꯠ ꯂꯥꯎꯅ ꯂꯩꯊꯣꯔꯛꯂꯒ ꯍꯦ ꯀꯅꯥꯅꯣ ꯅꯪꯗꯤ ꯍꯣꯔꯦꯜ ꯑꯉꯥꯟꯕꯗ ꯌꯦꯡꯉꯣ ꯏꯇꯣꯝ ꯅꯠꯇꯦ ꯑꯩꯈꯣꯏ ꯑꯍꯨꯝꯅꯦ ꯍꯦ ꯀꯣꯔꯧ ꯅꯠꯇ꯭ꯔꯥ ꯅꯣꯏ ꯑꯍꯨꯝꯗꯤ ꯑꯩꯒꯤꯗ ꯀꯩꯗꯧꯕ ꯂꯥꯛꯏꯕ ꯍꯦ ꯃꯄꯥꯜꯗ ꯃꯩ ꯆꯥꯛꯄꯒ ꯌꯥꯎꯕ꯭ꯔꯥ ꯄꯥꯛꯄꯅ ꯀꯔꯤꯝ ꯅꯠꯇꯦ ꯏꯅꯦ ꯋꯥꯡꯂꯦꯟꯒꯤ ꯁꯒꯣꯜ ꯗꯣꯂꯥꯏꯗꯣ ꯃꯩ ꯊꯥꯗꯣꯛꯂꯝꯕꯅꯦ ꯑꯩꯅ ꯑꯗꯨꯁꯨ ꯀꯔꯤ ꯍꯥꯏꯕ ꯋꯥꯡꯂꯦꯟꯒꯤ ꯁꯒꯣꯜ ꯗꯣꯂꯥꯏ ꯍꯥꯏꯕ ꯈꯧꯃꯩꯅ ꯍꯣꯏꯅꯦ ꯋꯥꯡꯂꯦꯟꯒꯤ ꯁꯒꯣꯜ ꯗꯣꯂꯥꯏꯗꯣ ꯏꯪꯉꯦꯅ ꯃꯩ ꯇꯦꯛꯂꯝꯕꯅꯤꯗ ꯑꯩꯈꯣꯏ ꯑꯍꯨꯝꯅ ꯀꯔꯤ ꯑꯗꯨꯛ ꯌꯥꯝꯅ ꯎꯁꯤꯠꯇꯕ ꯅꯣꯏ ꯍꯩ ꯋꯥꯡꯂꯦꯟ ꯋꯥꯡꯂꯦꯟ ꯏꯅꯦꯗꯨ ꯋꯥꯡꯂꯦꯟ ꯀꯧꯔꯤꯉꯩ ꯏꯅꯦꯒꯤ ꯖꯨꯕꯥꯗ ꯀꯣꯔꯧꯅ ꯃꯥꯒꯤ ꯊꯥꯡ ꯀꯝꯊꯤ ꯑꯗꯨꯅ ꯚꯥꯛ ꯂꯥꯎꯅ ꯊꯥꯈꯤ ꯏꯅꯦꯗꯨ ꯃꯥꯅ ꯐꯤ ꯁꯨꯔꯝꯕ ꯈꯨꯗꯦꯡꯗꯨꯗ ꯆꯦꯞꯅ ꯐꯩꯅ ꯎꯞꯄꯒ ꯇꯨꯈꯤ 이내도 뚜미는 레이크레 마마이도 이싱소빠 피도도 읍실라가 거러우나 망골기 항독라가 탐리바 통도 아묵 까우톡라가 왕렌도 까우까우두나 쌍레이 왕렌! 왕렌! 사쿰다기 왕렌나 호 사쿰들레예! 까나 오이라바노! 모이 아훔다 사쿰다 쌍레이 왕렌가 눅시레이가 마사누비가도 사쿰다 푼나 팜라가 레이라미 왕렌도 싹 통리 왕렌가 눅시레이가도 모이 아훔기 피범도 우바다 푹푹 하골리 왕렌나 그리 묵더래 너희는 라이셔 빡바나 이타이마기 이까이 쿰나바 망한바 눅시레이도 왕렌기 마낙다 마사누비도 꼴라가 센실리 왕렌도 레이랑다기 마이 아삭바 싱가마 삿라가 우시다바동노 거로 양투로 토코 너트러디 khomaina koraugi thangdu tap launa lauraga wanglenda laktana langsinki thang kamthidu wanglengi mathabakta job launa yungi wanglendu thangdu paina paina chak thongliba leirangduda mafam marang khangdana upaga tasinki wanglei madu wawa kapai nungsireina wanglendu lauraga mairaktagi thuna singthoi ine ine tabra ine mapa nangam tahogalo se nangam tahogalo base kana lege ekoi bamda kanbiyo kana lege khomaina as ai su soidana bing laudana thang lang silurene as wangli se sira malene korauna as hoine wangli se sira malene pakpana mi siradi kamai togiba ekhoidi ma hatpa lakpasu nate हेमी फत्ता सासिंग नोय मसिगी माहि फंगदन तोय नोय मसानुपी वांगलै मदु मपाबु कौरगा कपली बाजी इमा यामना कपे बाजी नंग होगलो बाजी कोरौना अदुदे एखोय हलसिरा खोमैना यारोय अनि सिसु हाते यारोय पाकपना मम्मी सिंग पंगथुरे कोरौना हा मम्मी पांथोरेबा अदुदि मागी ममांगदा लमन खुंबा यारिना हा सोमदा थोंगादा लेकाइगी मी खरा सगोल मै चाकलिबदु येंगलगा मोय खनबदा एखोइदि यागुमसिदा कोरौ खोमै पाकपा एखोइना पानाबा याबा मिसु नते एखोइ अवाफमदा तानी एखोइगी नुपी अंगांगदा अवाबा तादौ सरु एगी सोक्तरा लोइरे एगी सोक्तरा लोइरे को नहा अमना मोय अहुम अहल ओइसिलक्पा ngaitaबनी खातो मी हातपा काइसे मोय अहुम ददी येन nganu हातपगी माओंगनी मया अदो इमुंगदा नुपी अंगांग कपना लाउनबा ताइसे होइदा चंगोइसिदा इरनाइतानीदा इमुंगदा ममित पांगलगा सोर होलिबा मथबाकता थांगना युंगलिबा वांगलेनगी ममांगदा नुंगसिरैदो मोय अहुमना सारम चटपिरमी वांगलेनदो मसादु लेंगबदी ngamda वासु ngamba ngamda mapi oro ताना थमोय मै चांगना कपतुना ममित उशिलमी वांगलेनगी मसानुपीदो मपाबु कोलगा सिथा कपलिंगै कोरौना वांगलै मगी मखोंग अनिदु ताप लाउना पाइरगा वांगलै मदु चाक थोंफम लेरंगदुदा पोप लाउना थोंदलगा अमुक थंबिरमले मपुरैबा अमदी मसानुपीगी फिबमदु उबदा नुंसिरैदु ताइवंग मिओइबा अमतना अमुक्ता कपना खिद्रिबा खोंजेल अमदा अहिंग अदुमा मसानुपीगा मपुरैबगदा
ihingna hingtana kolaga kauduna kaptuna lelami. Ngasigi ahing asidasu nungsiren na Yuhendu tha sudana su poklami. Yuhen tha amangan khatna poklami nungsiren na ngasido. Ngasaidagi khatona wari liribadu Yuhendu tana kapli Yuhenna. Aigi isi ama leirami haiba. Ha khaton. Nasi oigani khali. Nangna warakta urakpado. Aduga angawbi hanubi amasu leibani inkholdugi manakta. Maduna napagi mani aduni nangi nabo. Maana noigi inkholdo senazaribani. Ikhoigi inkholni haiba. Ha khaton. Aigi ibuksu lei haiba. Aduga ngasi fauba imana igonda sigi warise sungli lidaba igonda. Namadi kaigi ligani nangonda warido. Nangna lana khandanaba ai wa haige. Napaga na sega leitaba numita nang pokpani. Nang wanglengi asengba ini. Khaton. Ai yumda chanaba tawrage. Ai isase yam chukthai ngasidi khaton. Phare phare. Ado namada wase hekta hanglukinu ko. Yuhen do hi launa kaplaga thokre khaton do Yuhen da yenglaga. Yuhen ba nang bu na pa na magi laman amukta di khumudana. Yuhen do mamada kariso haiba haudokpa taude khaton gi wari do kari mata khangdaba saraga adum lei. Yuhen do noma mamada ima hameng singse mamangi labukta ngahak thadoktradi yararoi mayang loina kangi. Hoi hoi ado megi inkholong adudadi changluba yade ko ibungo. Chalura saluro nganna halau ko. Hoi ima halake chalukhige. Yuhen do lampak amada oina laklami magi hameng do napisa halaga Yuhen do lampak mayai do lepaga leiri. Ai hauzik chahi 13 sure. Adudi moi hauzik hinglam khigadra. Ipa amadi isi hatba singda. Aina changluba inkhol asidi aikhoi khunga moigi khungi marakta leiba lampak asigi moirom thangba khulda leiriba khunjingi inkhol asidani. Adudi asigi inkhol ase aikhoi gi inkhol. Yuhen do inkhol adu da yengdaga aigi so isi ama leirame haiba. Aigi isi do hausi phau leiramladi aigi isi linaw ani suram doini ko. Aina isi haina kauduna chara suwan mina doini ko. Karigumba isi nang leiramladi aina piklingai nangna pobiramgani ko isi ise. Yuhen do mafam adu da famtharaga magi punsida phangkhidraba taibang mana thingna hankidraba masin mopagi manglan kayadu wakhalda sagatja lampak tu da phamduna lamna uriba inkol adu da yenglaga kaplingai Yuhen gi tungdagi yamna hanubi nupi amana tapna nangbu yumda hankhiroidra ha isu tomba. Oi ma kanano ihe aidi laman khumdana dikto oi. Kare hai angobi khangini nang boy. Ado ai di laman khumbang amdre. Korau khomai pakpa masa yam na kalli. Pare pare nabok chatle. Inkol sangba. Yuhen do angawbi ahal adu da yenglaga. Kanano ibong nang ibok. Ahal ado thangnaba khulgi inkol do tamna chatkre Yuhen do mayum da thuna lai. Mama nung sirai do chak thiram laga. Tokhai ba chak pukham ama pairaga inkholom da parap lai. Ine dubu soidana sauram batariam. Ikhoi bungoga khangan uhunba yaba nate. Nungsirai do mamdringai inegi saktu para puraga lai lambida. Lampak tu da thamlamlaga amuk chelakladawna aidi. Somda Yuhen do su pakhana lai. Kana oiram do manke hojiki do natraga khatongi wari do ine habadu oidorira. Yuhen su mayum da laksin mama nungsirai su inkholom da laksin lambi lamhangda mama masa du punna thengnei. Ima natra. Ibungo nang de somda muk kaidaram liba. Chak tu kanai no ima. Nabokini. Haidokre ni amuk. Oh. Adu de hojiki ahando soidana oiram tai.
ꯑꯗꯨꯗꯤ ꯏꯅꯦꯗꯣ ꯑꯣꯏꯗꯣꯏꯅꯤꯅꯦ ꯏꯕꯣꯛ ꯍꯥꯏꯁꯦ ꯍꯥ ꯀꯅꯥ ꯀꯥꯏꯗꯒꯤ ꯏꯅꯦ ꯏꯕꯣꯛ ꯏꯅꯦ ꯍꯥꯏꯗꯤ ꯅꯣꯏꯒꯤ ꯏꯅꯦ ꯑꯩꯒꯤꯅꯦ ꯏꯕꯣꯛ ꯃꯤꯅ ꯍꯥꯠꯈꯤꯕ ꯏꯆꯦ ꯑꯃꯗꯤ ꯏꯄꯥ ꯋꯥꯡꯂꯦꯟ ꯅꯪꯗꯤ ꯀꯗꯥꯏꯗꯒꯤ ꯋꯥꯔꯤꯅꯣ ꯑꯗꯨꯗꯤ ꯍꯥ ꯏꯃꯥ ꯁꯦꯡꯅ ꯍꯥꯏꯌꯣ ꯀꯔꯤꯒꯤꯅꯣ ꯏꯃꯥꯅ ꯏꯆꯦ ꯎꯕꯗ ꯀꯤꯔꯤꯕꯒꯤ ꯃꯔꯝ ꯅꯨꯡꯁꯤꯔꯩꯗꯣ ꯌꯣꯍꯦꯟꯅ ꯋꯥꯔꯤꯒ ꯈꯪꯂꯒ ꯗꯣꯡ ꯗꯣꯡ ꯍꯥꯏꯔꯛꯄꯗꯨꯗ ꯅꯨꯡꯁꯤꯔꯩꯗꯣ ꯉꯥꯏꯍꯥꯛ ꯃꯪꯂꯒ ꯂꯦꯞꯄꯒ ꯂꯩ ꯆꯥꯛꯇꯨ ꯄꯥꯏꯔꯒ ꯍꯥꯏꯔꯣ ꯏꯃꯥ 이봉아 ꯌꯨꯝꯗ ꯍꯟꯁꯤꯜꯂꯣ ꯑꯩ ꯍꯜꯂꯣꯏ 이마ꯅ 이제 기박이 말음 하이주파오 ꯑꯩ ꯍꯜꯂꯣꯏ 이봉아 나마는 나제부 기바 레이테 아두부 잉콜루다 타와이 반바 아마타 짱바 야로이 하이나 나보기 미사이와 탕바 하이바디 삽 아마 레이키 아두기니 아이네 잉콜라두다 짱바 팅리바세 그리 미사이와 탕바 잉콜두다 타와이 반바 헥 짱바다 खुदकता अहल ओयु हाइबा नाबोकी मिसैवा थांगबले नसीबो अंगांग ओइना हातखिबगी नाबोकना पेंद्रदुना थांगखिबा मिसैवानी अदुना इंखोल अदुदा थावाई पानबा अमत चंगबा याखिद्रे मी अमा हेक चंगबगा अहल ओइरगा थौलकनी सा उसेक ओइरगना थौना सीबा फाव यावे अहल थुना ओइसिमखिदुना अदुबो इमा अइदि चंगलुरे अदो अैना करीसु तौदबगी मरम करीनो नंग कैसु तौबा तौदबा चंगबा सुंया यादे लाओ चाकसे सिदा थमलमलगा युमदा हनबा तौसिलाओ नुंसीना चाकतु थमलगा युहेंदु चिंगलगा पुखरे अदुबो युहेंदु अहिंग मबोकी मनाक्ता इंखोलदा अमुक लाक्लमी युहेंदु इंखोलगी थोंगाल वांगमदा लेपगा मैनम अमा पाइरगा इबो नसुलाए अैना एगी इबोकपु मसक खंगले अैगी इबोक इनेदो इंखोल मनुंगी वारक्तगी नुंसीरैना पिरंबा चाकतु साना साना इसु तोंबा लाक्लेदना अमुक ऐ इसुदा पुखमसे ममादा फेंदोकलुनबा पिरुखिगे हाय चे चौबी नंगी ननाव निपादा किहनबा यादेको नापाना साउनी नापादी नोंगमता थौलक्ते मी किहनदे ऐ थोए को इनेदो युहेनगी मनाक्ता थौलई अमंबा अदुदा युहेनदो मबोकतु लापना उबदा इबो अैना इबोकु मसक खंगले इबो हाय ऐ लाए कप्पा यादे इसु तोबा नसे तानी नसेदे मी कप्पा ताबा यादबनी अदुगिनी ऐना कप्त्रिबसे अदु इसरु मी थीसी मी फत्तबा थीसी मी हाइसे इबागा इसेगा हत्पदुरा इबो इसुदी वारी लोइना खंगे नमाना लिरिरा वारीदो हा नते खतोन अमना लिबनी इबो नमादिने ऐसु नसेसु नपासु इंखोलसु कीबनी अदुना मराइबक थीरबा नपा अमदी नसे हातबा मोय अहुमदो इंखोल मनुंगसिदा हातनबा लांग अमुक्ता थाक्सी इसु तोंबा हौजिक्ति ऐगी इसु तोंबा सावरे ऐगी इसा नंगी नसे चौबी हातबा अदुगा नमाबु सराक तंबिखिबा कोरो खोमई पाकबा करमना हातकनी हाइबदो इसुना अंक तौबा यारे होय इबोक अदो इबोक अखोय इंखोलसिदा थवाई पानबा मत चंगबा यादे हाइरगा अैना चंगबदी करिगी केम तौद्रिबा नामाना कीबगी चंगद्रिबनी अैना मिसै थांगखिबदी मितोपसिंग हाइरगा चैखिबनी अदा नामाना ऐबु कीख्रिबने लाउ वारक्ता चंगसी नबोकी तुम्फमदा अदुबु योहेंदी मबोकी तुंगदा मसेदु अमुक उरा माले वारक्ता मसेदु ममाइदु फौरा मुपाकना मसादु वातोन मुक वांगना वारक्ता लेपगा लैबदु उरा माले योहेंदी करीदनो नंगना ऐगी तुंगदा अदुक मुन्ना अमुक येंगलिबदुना इबो वारक्ता गिसे इसे नत्रा कीगनु करीसु तौरोय लाउ चंगसिलाउ ngasi ahing asima masu mabendu tumlamde wapal maraktani wa manana kuppa waraktani ibo aina ingkhol sida changbada kaisu tawdrabanina ai angka ama tawraki ha kari angka nasega na baga hatba ahumdo laman khumbai angka ra mani ibo hayeng dai hauradabani ibo isu tani isu zawba ngairakpa ngasi di isu gi mahai cha dawre ai hoi ibo ai कीबा फरे
ꯑꯩ ꯏꯪꯈꯣꯜꯁꯦ ꯁꯨꯛꯀꯤ ꯀꯤꯗ꯭ꯔꯦ ꯏꯆꯦꯁꯨ ꯀꯤꯗ꯭ꯔꯦ ꯑꯗꯣ ꯏꯆꯦꯅ ꯋꯥꯔꯛꯇ ꯂꯩꯕꯗꯨꯗꯤ ꯀꯤꯌꯦ ꯑꯗꯨꯅ ꯍꯟꯗꯛꯇꯤ ꯐꯖꯅ ꯂꯩꯔꯝꯃꯣ ꯍꯥꯏꯕꯤꯌꯨ ꯏꯕꯣꯡꯅ ꯏꯆꯦꯗꯣ ꯏꯁꯨꯅ ꯅꯆꯦꯒꯤ ꯂꯃꯟ ꯍꯦꯛ ꯈꯨꯝꯕꯒ ꯅꯆꯦꯒꯤ ꯑꯀꯤꯕ ꯃꯁꯛꯁꯦ ꯃꯥꯡꯈꯤꯕꯁꯨ ꯌꯥꯏ ꯁꯣꯝꯗ ꯌꯨꯝꯗ ꯅꯨꯡꯁꯤꯔꯩꯗꯤ ꯈꯪꯂꯦ ꯃꯆꯥꯅꯤꯄꯥꯗꯣ ꯏꯪꯈꯣꯜꯗ ꯑꯃꯨꯛ ꯆꯠꯈ꯭ꯔꯦ ꯍꯥꯏꯕ ꯏꯪꯈꯣꯜꯗ ꯑꯃꯨꯛ ꯆꯠꯈ꯭ꯔ ꯃꯥꯜꯂꯦ ꯃꯁꯦ ꯑꯗꯣ ꯏꯆꯥꯗꯤ ꯏꯪꯈꯣꯜꯗ ꯆꯪꯕꯗ ꯀꯩꯁꯨ ꯇꯧꯗꯦ ꯏꯆꯥ ꯅꯠꯇꯅ ꯈꯨꯜꯗꯨꯒꯤ ꯑꯃꯠꯇ ꯆꯪꯕ ꯉꯝꯗꯕꯅꯤ ꯏꯪꯈꯣꯜꯗ ꯍꯨꯏ ꯍꯧꯗꯣꯡ ꯐꯥꯎꯕ ꯑꯍꯜ ꯑꯣꯏꯔꯒ ꯍꯦꯛꯇ ꯊꯣꯛꯂꯛꯄꯅꯤ ꯃꯕꯨꯛ ꯑꯗꯨꯛ ꯐꯠꯇꯕ ꯏꯃꯨꯡ ꯑꯃꯗ ꯑꯗꯨꯛ ꯍꯥꯛꯅ ꯑꯋꯥꯕ ꯇꯥꯔꯕ ꯐꯥꯎꯕ ꯑꯍꯤꯡꯗꯨꯗ ꯀꯨꯝꯍꯩ ꯑꯣꯏꯅ ꯇꯥꯔꯒ ꯌꯦꯡꯂꯒ ꯂꯩꯈꯤꯕ ꯈꯨꯜꯗꯨꯒꯤ ꯃꯤ ꯈꯔꯁꯨ ꯏꯪꯈꯣꯜꯗ ꯆꯪꯂꯨꯕꯗꯒꯤ ꯃꯃꯥꯏ ꯃꯃꯤꯠ ꯈꯨꯏꯔꯒ ꯃꯁꯝ ꯃꯀꯣꯏ ꯄꯨꯡꯉꯧ ꯉꯧꯔꯒ ꯊꯣꯛꯂꯛꯈꯤꯕ ꯃꯤ 10 ꯍꯦꯜꯂꯕꯅꯤ ꯑꯗꯣ ꯏꯆꯥꯗꯤ ꯀꯩꯁꯨ ꯇꯧꯗꯦ ꯍꯣꯏ ꯌꯦꯡꯉꯁꯤ ꯑꯗꯨꯗꯤ ꯏꯅꯦꯒꯤ ꯃꯤꯆꯩ ꯋꯥꯁꯦ ꯑꯩꯒꯤ ꯏꯃꯨꯡꯗ ꯊꯨꯡꯗꯕ꯭ꯔꯥ ꯍꯥꯏꯕꯗꯣ ꯆꯌꯣꯜ ꯑꯃꯒꯤ ꯃꯇꯨꯡꯅꯤ ꯈꯨꯜꯒꯤ ꯉꯥ ꯐꯥꯐꯝ ꯑꯣꯟꯊꯣꯛꯅ ꯆꯥꯎꯔꯕ ꯄꯨꯈ꯭ꯔꯤ ꯑꯃꯒꯤ ꯃꯌꯥꯏꯗ ꯃꯁꯥ ꯃꯎ ꯐꯅ ꯀꯟꯕ ꯑꯍꯜꯗꯤ ꯈꯔ ꯑꯣꯏꯔꯕ ꯆꯍꯤ 60 ꯂꯦꯡ ꯑꯣꯏꯕ ꯅꯤꯄꯥꯗꯣ ꯈꯨꯎ ꯌꯧꯕ ꯏꯁꯤꯡ ꯃꯌꯥꯏꯗꯨꯗ ꯅꯨꯄꯥ ꯑꯃ ꯁꯥꯊꯤꯅ ꯐꯨꯕꯤꯔꯤ ꯂꯩꯈꯣꯝ ꯂꯩꯅꯥꯡ ꯏꯇꯩ ꯇꯩꯅ ꯑꯗꯨꯕꯨ ꯈꯨꯜꯒꯤ ꯃꯤꯌꯥꯝ ꯑꯗꯨ ꯀꯨꯝꯍꯩ ꯑꯣꯏꯅ ꯌꯦꯡꯅꯔꯤ ꯄꯨꯈ꯭ꯔꯤꯗꯨꯒꯤ ꯑꯀꯣꯏꯕꯗꯒꯤ ꯃꯁꯝ ꯃꯀꯣꯏ ꯉꯧꯔꯞ ꯇꯧꯅ ꯃꯁꯤꯡ ꯀꯥꯕ ꯍꯛꯆꯥꯡ ꯄꯥꯝꯕꯣꯝꯗꯨ ꯃꯨꯛꯂꯒ ꯅꯨꯄꯥ ꯑꯃ ꯈꯣꯡꯄꯥꯛꯅ ꯑꯃꯨꯛ ꯀꯥꯎꯕꯤ ꯉꯛꯊꯤ ꯑꯃꯨꯛ ꯆꯞ ꯀꯤꯟꯅ ꯑꯃꯨꯛ ꯊꯤꯟ ꯀꯣꯔꯧꯅ ꯑꯩꯅ ꯍꯥꯏꯗ꯭ꯔꯣ ꯉꯥꯁꯦ ꯐꯥꯕ ꯉꯝꯂꯕꯗꯤ ꯑꯩꯅ ꯅꯪ ꯀꯔꯤꯁꯨ ꯇꯧꯔꯣꯏ ꯐꯥꯕ ꯉꯝꯗ꯭ꯔꯒꯅ ꯑꯩꯅ ꯅꯪ ꯐꯨꯒꯅꯤ ꯍꯥꯏꯅ ꯀꯗꯥꯏ ꯅꯪ ꯏꯁꯤꯡꯗ ꯅꯝꯁꯤꯟꯒꯦ ꯍꯩ ꯇꯥꯗ ꯑꯩ ꯁꯣꯏꯈ꯭ꯔꯦ ꯑꯩ ꯂꯥꯜꯂꯦ ꯃꯇꯨꯡ ꯇꯥꯗ ꯍꯣꯏꯅ ꯍꯥꯏꯕꯗ ꯌꯥꯗꯕ ꯇꯧꯖꯔꯣꯏ ꯀꯣꯔꯧꯅ ꯅꯨꯄꯥꯗꯨ ꯏꯁꯤꯡꯗ ꯑꯃꯨꯛ ꯅꯝꯁꯤꯜꯂꯒ ꯌꯥꯝ ꯇꯝꯊꯤꯅ ꯐꯨꯕꯤꯔꯝꯃꯤ ꯅꯤꯄꯥꯗꯣ ꯑꯗꯨꯒ ꯈꯣꯡꯃꯩꯒ ꯄꯥꯛꯄꯒꯗꯤ ꯑꯆꯧꯕ ꯉꯥ ꯑꯃꯃꯝ ꯌꯥꯜꯂꯒ ꯂꯣꯡꯎꯞ ꯑꯃꯃꯝ ꯄꯥꯏꯔꯒ ꯀꯣꯔꯧꯅ ꯃꯤ ꯐꯨꯔꯤꯕꯗꯨ ꯌꯦꯡꯂꯒ ꯈꯣꯡꯃꯩꯅ ꯁꯤ ꯊꯣꯛꯅꯤ ꯈꯪꯉꯕꯅꯤ ꯑꯩꯅ ꯉꯥ ꯐꯥꯕ ꯉꯝꯂꯣꯏꯗꯕ ꯑꯣꯏꯔꯕꯗꯤ ꯄꯨꯈ꯭ꯔꯤꯗ ꯑꯩꯈꯣꯏ ꯅꯠꯇꯅ ꯀꯅꯥꯃꯠꯇ ꯀꯨꯝꯂꯛꯀꯅꯣꯅ ꯍꯥꯏꯔꯕꯅꯤ ꯄꯨꯈ꯭ꯔꯤ ꯃꯄꯨꯗ ꯑꯩꯅ ꯑꯩꯈꯣꯏ ꯑꯍꯨꯝꯈꯛ ꯐꯥꯒꯦꯅ ꯈꯨꯜ ꯂꯩꯀꯥꯏꯁꯦ ꯑꯩꯈꯣꯏꯅ ꯄꯥꯜꯂꯤ ꯍꯥꯏꯕꯁꯤ ꯃꯣꯏ ꯀꯥꯎꯔ ꯃꯥꯜꯂꯤꯅꯦ ꯍꯥ ꯑꯗꯨꯅꯤ ꯇꯥꯗ ꯑꯗꯨ ꯏꯕꯥꯅꯤꯗꯤ ꯀꯔꯝꯂꯁꯤ ꯀꯣꯔꯧꯁꯨ ꯃꯤ ꯑꯁꯤ ꯐꯨꯕ ꯂꯣꯏꯈ꯭ꯔ ꯃꯥꯜꯂꯦ ꯃꯔꯥꯏꯅ ꯀꯥꯖꯔꯛꯂꯅꯤ ꯃꯣꯏ ꯑꯍꯨꯝꯗꯨ ꯅꯨꯃꯤꯗꯥꯡ ꯋꯥꯏꯔꯝ ꯃꯐꯤ ꯃꯔꯣꯜ ꯏꯁꯤꯡ ꯏꯆꯣꯠ ꯆꯣꯠꯅ ꯂꯩꯈꯣꯝ ꯂꯩꯅꯥꯡ ꯏꯇꯩ ꯇꯩꯅ ꯑꯆꯧꯕ ꯉꯥ ꯑꯃꯃꯝ ꯌꯥꯜꯂꯒ ꯏꯅꯦꯒꯤ ꯏꯪꯈꯣꯜ ꯐꯥꯎꯔꯒ ꯂꯝꯕꯤꯗ ꯂꯥꯛꯄꯗ ꯌꯨꯍꯦꯟꯗꯨ ꯏꯪꯈꯣꯜ ꯃꯅꯨꯡꯗ ꯌꯣꯡꯄꯥꯛꯅ ꯏꯪꯈꯣꯜ ꯌꯥꯜꯂꯒ ꯂꯩꯔꯝꯕꯗꯨ ꯎꯕꯗ ꯃꯣꯏ ꯑꯍꯨꯝꯗꯨ ꯁ꯭ꯋꯥꯏ ꯂꯥꯎꯏ ꯀꯣꯔꯧꯅ ꯍꯦ ꯀꯔꯤꯅꯣ ꯏꯪꯈꯣꯜꯁꯤꯗꯤ ꯃꯤ ꯆꯪꯕ ꯌꯥꯔꯦꯅ ꯈꯣꯡꯃꯩꯅ ꯍꯣꯏ ꯏꯪꯈꯣꯜꯁꯤꯗꯤ ꯀꯅꯥꯒꯤ ꯑꯌꯥꯕ ꯂꯧꯔꯒ ꯁꯤꯖꯤꯟꯅꯔꯤꯕ ꯑꯉꯥꯡ ꯑꯁꯤꯗꯤ ꯂꯥꯎ ꯆꯪꯂꯒ ꯍꯪꯁꯤꯂꯥꯎ ꯄꯥꯛꯄꯅ ꯉꯥꯏꯈꯣꯗ ꯅꯣꯏ ꯑꯅꯤꯁꯨ ꯑꯁꯨꯛ ꯏꯪꯂꯀꯥꯟꯁꯤꯗ ꯂꯥꯎ ꯌꯨꯝꯗ ꯉꯥꯁꯦ ꯐꯖꯅ ꯅꯪ ꯅꯪ ꯂꯥꯎꯅ ꯊꯣꯡꯂꯒ ꯃꯍꯤ ꯑꯁꯥꯕ ꯈꯔ ꯈꯅꯥꯎꯗ ꯂꯪꯁꯤꯜꯂꯒ ꯍꯛꯆꯥꯡꯁꯦ ꯁꯥꯔꯞꯅ ꯂꯥꯛꯁꯦ ꯁꯤꯗ ꯈꯣꯡꯃꯩꯅ ꯍꯣꯏꯅꯦ ꯆꯦꯟꯈ꯭ꯔꯗꯧꯗꯨ ꯉꯥꯏꯔꯦꯅꯦ ꯍꯥ ꯑꯉꯥꯡ ꯑꯁꯦ ꯂꯥꯎ ꯌꯨꯝꯗ ꯅꯦ ꯇꯥꯅ ꯐꯖꯅ ꯄꯣꯊꯥꯔꯒ ꯂꯥꯛꯁꯤ ꯑꯃꯨꯛ ꯀꯣꯔꯧꯅ ꯃꯗꯨ ꯑꯩꯉꯣꯟꯗ ꯌꯥꯗꯦ ꯇꯥꯗ ꯑꯦ ꯑꯉꯥꯡꯁꯤ ꯑꯩꯉꯣꯟꯗꯒ ꯌꯦꯡꯂꯒ ꯌꯣꯡꯄꯥꯛꯁꯦ ꯀꯌꯥ ꯀꯟꯅ ꯇꯧꯔꯤꯕꯅꯣ ꯇꯥꯟꯖꯥꯗꯨꯗ ꯅꯨꯡꯁꯤꯔꯩꯗꯨ ꯏꯈꯪ ꯈꯪꯍꯧꯗꯅ ꯃꯣꯏ ꯑꯍꯨꯝꯒꯤ ꯃꯥꯡ ꯁꯝꯂꯒ ꯏꯅꯦꯒꯤ ꯆꯥꯛ ꯄꯨꯈꯝ ꯑꯃ ꯄꯨꯔꯒ ꯏꯪꯈꯣꯜꯗ ꯁꯠ ꯂꯥꯎꯅ ꯆꯪꯈꯤ ꯃꯣꯏ ꯑꯍꯨꯝꯗꯨ ꯅꯨꯡꯁꯤꯔꯩꯗ ꯈꯪꯄ꯭ꯔꯦꯛ ꯑꯃꯨꯛ ꯈꯪꯂꯒ ꯈꯣꯡꯃꯩꯅ ꯍꯩ ꯏꯁ ꯁꯤꯗꯤ ꯇꯤꯟ ꯇꯥꯏꯍꯦ ꯄꯥꯛꯄꯅ ꯍꯣꯏ ꯑꯗꯨꯅꯦ ꯃꯥꯒꯤ ꯆꯥꯛ ꯎꯕꯗ ꯑꯩꯁꯨ ꯇꯤꯟ ꯇꯥꯔꯦ ꯍꯥꯏꯋꯥꯅꯤ ꯇꯥꯗ ꯍꯩ ꯆꯥꯛꯁꯤꯗ ꯅꯠꯇꯦ ꯑꯩꯅ ꯇꯤꯟ ꯇꯥꯔꯤꯁꯤ ꯅꯨꯡꯁꯤꯔꯩꯗꯅꯤ ꯁꯣꯝꯗ ꯋꯥꯔꯛꯇꯒꯤ ꯏꯅꯦꯗꯣ ꯅꯨꯡꯁꯤꯔꯩ ꯂꯥꯛꯄ ꯎꯕꯗ ꯊꯣꯛꯂꯛꯏ ꯍꯩ ꯃꯧ ꯑꯩꯒꯤ ꯆꯥꯛ ꯄꯨꯔꯛꯂꯦꯗꯅ ꯍꯥ ꯏꯃꯥ ꯏꯪꯈꯣꯜ ꯃꯌꯥꯏꯗ ꯌꯨꯝ ꯃꯆꯥ ꯑꯃꯁꯨ ꯁꯥꯅꯕ ꯇꯧꯁꯦ ꯁꯨꯃꯥꯏꯅ ꯐꯝꯐꯝ ꯎꯔꯨꯝ ꯂꯥꯡꯐꯝ ꯂꯩꯇꯕꯁꯦ ꯌꯥꯝ ꯅꯨꯡꯉꯥꯏꯇꯦ ꯃꯔꯨꯝ ꯃꯌꯥ ꯂꯩꯇꯕꯁꯦ ꯅꯨꯡꯉꯥꯏꯇꯦ ꯀꯔꯤꯒꯤ ꯁꯥꯗꯅꯤ ꯏꯁꯨ ꯇꯣꯝꯕ ꯂꯩꯔꯤꯁꯤꯗꯤ ꯂꯥꯎ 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 ꯀꯗꯥꯏ ꯑꯩꯒꯤ ꯆꯥꯛꯇꯣ ꯁꯣꯝꯗ ꯌꯨꯍꯦꯟꯗꯨ ꯂꯩꯕꯥꯛ ꯇꯧꯅ ꯇꯧꯅ ꯀꯣꯔꯧꯗ ꯌꯦꯡꯅ ꯃꯃꯥꯗ ꯑꯩꯗꯤ ꯃꯇꯝ ꯃꯥꯡꯍꯟꯕ ꯄꯥꯝꯗꯦ ꯏꯃꯥ ꯑꯩꯒꯤ ꯍꯥꯃꯦꯡꯁꯤꯡꯗꯣ ꯃꯆꯤꯟꯖꯥꯛ ꯄꯤꯖꯔꯝꯃꯕ ꯅꯠꯇ꯭ꯔꯣ ꯄꯤꯖꯔꯝꯂꯕꯅꯤ ꯅꯪꯁꯨ ꯅꯕꯣꯛꯀ ꯆꯥꯛꯁꯦ ꯆꯥꯊꯣꯛꯎ ꯂꯥꯎ ꯏꯃꯥ ꯊꯣꯡꯒꯥꯜꯗ ꯑꯍꯜ ꯑꯍꯨꯝ ꯂꯩꯔꯤꯁꯦ ꯀꯅꯥꯅꯣ ꯌꯦꯡꯕꯗ ꯅꯨꯄꯤꯗꯤ ꯌꯥꯝ ꯆꯣꯞꯄ ꯃꯥꯜꯂꯦ ꯌꯣꯡꯄꯥꯛꯅ ꯌꯥꯟꯗꯅꯕ
Korona. Aduk usita. Haida khomai, pakpa, law. Angang siya, aduk mati usitre. Law, masi, wang lengi masani. Pakpana. Ay di yadre ta khomai. Yam tina usitre. Khomai na. Masi so, mapaga masiga hatpadang hala sida dudi ha. Nungsirega ine gadi wa sungangang de ine su saksari nungsire su ine na sak phunbada ising inbiri. Nungsirei na. Ima, hauzikti na susu saurabanina. Sida yum saraga amuk leiradawni. Mapa kanana kaidaw ngamgi yeng tare. Yohendo korauga khomaiga pakpagada yenglaga mamada laurai. Ima, hauzikti nasa sawa sare phare. Ipa hatpa isi hatpa laman kumbayare. Mi su masak khangle. Korona. Iya, sidi khangbu ngambagi panggal lo silakle. Lao, jangaga moy ahum si punna. Mangaga si kakthulaga. Inkhola sidi yang silapsi. Korauga khomaiga pakpagadu yohenda chadawgi yenglaga inkholi konthongdu drop launa dam kansilaga. Yohen tamna chenchin na moy ahumdu khudakta hanu sanki. Aduga moy ahumdu punna chenba ngamdana tusinki inkhol manungda. Nungsirega inegadu yohengi manakta sangsilaga nungsireina. Isagi lalong mai pakle. Isagi lalong mai pakle. Ipuroiba amadi isagi laman singba ngamle isana. Iniana. Aigi isu chawre. Masi chawbigi laman singbire. Mapagi laman singbire. Korau khomai amadi pakpadu laimaida chahi chamaga yankhai humphumuk hinglaklaba mioi amagum lengba amatta ngamdana ta duna leirami kap duna. Yohen ga nungsirega inega do inkhol adudagi thoklaklaga yohen na mamaga mabokadu mayumlomda khud yet oi makhut samlaga puki nok dana. Korau ga khomai ga pakpagadu laimaida siraga ta duna leihori aduga waraktagi Wanglengi saktam oiba nipa amana angang nupi masa ama pamlaga siduna taraga leiriba moi ahum aduda yenglaga leihori mamli baduda waraktagi angang pamliba midu makoktu watonmuk wangna lepaga iniagi inkolda korau khomai pakpa sibadagi ayuk nungthil numidang phauba inkhondu lalaga chatpa hena kinakre khuldo masisu puksel pikpa khul aduna inegi imungda langjarubagi maralni Aduk tamthina hatpikraba mapa masa anidugi mahaini. Nungsireda chatkhiba saramchat adugi mahaini khul aduda phanghoriba akibado inkhol adudagi.